ꯑꯍꯥꯟꯕꯗ ꯃꯔꯨꯑꯣꯏꯕ ꯄꯥꯎ ꯄꯤꯖꯔꯤ꯫ ꯆꯨꯔꯆꯥꯟꯗꯄꯨꯔ ꯗꯤꯁꯇ꯭ꯔꯤꯛꯀꯤ ꯃꯅꯨꯡ ꯆꯟꯅ ꯊꯥꯡꯖꯤꯡꯒꯤ ꯃꯐꯝ ꯑꯃꯗ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯒ ꯀꯨꯀꯤ ꯂꯥꯜꯍꯧꯕꯅꯤ ꯍꯥꯏꯅ ꯊꯥꯖꯕꯁꯤꯡꯒ ꯈꯨꯠ ꯊꯣꯛꯅꯕꯗ ꯄꯨꯂꯤꯁ ꯀꯃꯥꯟꯗꯣ ꯑꯃ ꯂꯩꯈꯤꯗ꯭ꯔꯦ, ꯃꯔꯤ ꯑꯃꯅ ꯑꯁꯣꯛ ꯑꯄꯟ ꯅꯪꯈ꯭ꯔꯦ꯫ ꯃꯅꯤꯄꯨꯔꯗ ꯍꯧꯖꯤꯛ ꯇꯞꯅ ꯇꯞꯅ ꯃꯍꯧꯁꯥꯒꯤ ꯄꯨꯟꯁꯤꯗ ꯍꯟꯖꯤꯜꯂꯛꯄ ꯍꯧꯔꯦ꯫ ꯉꯁꯤꯁꯨ ꯏꯝꯐꯥꯜ ꯃꯌꯣꯜꯗ ꯀꯥꯔꯐ꯭ꯌꯨ ꯀꯣꯝꯊꯣꯛꯂꯤꯉꯩ ꯃꯇꯝꯗ ꯃꯤꯌꯥꯝꯅ ꯄꯣꯠ ꯆꯩ ꯂꯩꯅꯕ ꯊꯣꯛꯅꯔꯛꯈꯤ꯫ ꯑꯃꯗꯤ ꯉꯁꯤꯁꯨ ꯃꯈꯥ ꯇꯥꯅ ꯀꯥꯔꯐ꯭ꯌꯨ ꯀꯣꯝꯊꯣꯛꯂꯤꯉꯩ ꯃꯇꯝꯗ ꯔꯤꯂꯤꯐ ꯀꯦꯝꯞꯁꯤꯡꯗ ꯃꯇꯦꯡ ꯄꯥꯡꯕꯒꯤ ꯊꯕꯛ ꯆꯠꯊꯅꯈꯤ꯫ ꯃꯌꯥꯝꯕꯨ ꯈꯨꯔꯨꯝꯖꯔꯤ꯫ ꯏꯂꯤꯠ ꯇꯤꯚꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯕꯤꯖꯌꯦꯊꯥ ꯈꯥꯉꯦꯝꯕꯝꯅ ꯇꯔꯥꯝꯅ ꯑꯣꯛꯆꯔꯤ꯫ ꯃꯤꯌꯥꯝꯗ ꯃꯄꯨꯡ ꯑꯣꯏꯕ ꯏ-ꯄꯥꯎ ꯄꯤꯖꯗ꯭ꯔꯤꯉꯩ ꯃꯥꯡꯑꯣꯏꯅꯅ ꯀꯣꯚꯤꯗ-19ꯒ ꯃꯔꯤ ꯂꯩꯅꯅ ꯂꯩꯉꯥꯛꯅ ꯄꯤꯔꯤꯕ SOPꯁꯤꯡ ꯉꯥꯛꯅ ꯆꯠꯄꯤꯅꯕ ꯈꯪꯍꯟꯖꯔꯤ꯫ ꯃꯤꯌꯥꯝꯅ ꯃꯇꯝ ꯄꯨꯝꯕꯗ ꯃꯥꯁꯛ ꯎꯞꯄꯤꯕ, ꯈꯨꯠꯁꯥ ꯁꯦꯡꯅ ꯍꯥꯝꯗꯣꯛꯄꯤꯕ ꯑꯃꯗꯤ ꯃꯤ ꯑꯃꯒ ꯑꯃꯒꯒꯤ ꯃꯔꯛꯇ ꯐꯤꯠ 6 ꯂꯥꯞꯅ ꯂꯩꯕꯤꯅꯕ ꯈꯪꯍꯟꯖꯔꯤ꯫ ꯃꯁꯤꯗꯁꯨ ꯅꯠꯇꯅ ꯀꯣꯚꯤꯗ-19ꯒꯤ ꯚꯦꯛꯁꯤꯟꯁꯤꯡ ꯃꯇꯝ ꯆꯥꯅ ꯀꯥꯞꯊꯣꯛꯄꯤꯗꯨꯅ ꯂꯥꯏꯆꯠ ꯑꯁꯤꯕꯨ ꯂꯥꯟꯊꯦꯡꯅꯕꯗ ꯑꯗꯣꯝ ꯑꯗꯣꯝꯁꯨ ꯊꯧꯗꯥꯡ ꯂꯧꯕꯤꯌꯨ ꯍꯥꯏꯅ ꯏꯂꯤꯠ ꯇꯤꯚꯤꯒꯤ ꯃꯥꯏꯀꯩꯗꯒꯤ ꯃꯤꯌꯥꯝꯗ ꯑꯄꯤꯜ ꯇꯧꯖꯔꯤ꯫ ꯍꯧꯖꯤꯛ ꯃꯄꯨꯡ ꯑꯣꯏꯕ ꯄꯥꯎ ꯃꯤꯌꯥꯝꯗ ꯁꯟꯗꯣꯛꯅ ꯄꯤꯖꯔꯤ꯫ ꯉꯁꯤ ꯑꯌꯨꯛꯇꯒꯤ ꯍꯧꯅ ꯆꯨꯔꯆꯥꯟꯗꯄꯨꯔ ꯗꯤꯁꯇ꯭ꯔꯤꯛꯀꯤ ꯃꯅꯨꯡ ꯆꯟꯅ ꯊꯥꯡꯖꯤꯡꯒꯤ ꯃꯐꯝ ꯑꯃꯗ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯒ ꯀꯨꯀꯤ ꯂꯥꯜꯍꯧꯕꯅꯤ ꯍꯥꯏꯅ ꯊꯥꯖꯕꯁꯤꯡꯒ ꯈꯨꯠ ꯊꯣꯛꯅꯕꯗ ꯄꯨꯂꯤꯁ ꯀꯃꯥꯟꯗꯣ ꯑꯃ ꯂꯩꯈꯤꯗ꯭ꯔꯦ, ꯃꯔꯤ ꯑꯃꯅ ꯑꯁꯣꯛ ꯑꯄꯟ ꯅꯪꯈ꯭ꯔꯦ ꯍꯥꯏꯔꯤ꯫ ꯄꯥꯎꯒꯤ ꯁꯣꯔꯁ ꯑꯃꯒꯤ ꯃꯇꯨꯡ ꯏꯟꯅ ꯑꯁꯣꯛꯄ ꯄꯨꯂꯤꯁ ꯄꯔꯁꯅꯦꯜꯁꯤꯡ ꯍꯧꯖꯤꯛ ꯏꯝꯐꯥꯜ ꯍꯣꯁꯄꯤꯇꯥꯜꯗ ꯄꯨꯈꯠꯂꯛꯇꯨꯅ ꯑꯅꯥ ꯂꯥꯌꯦꯡ ꯆꯠꯊꯔꯤ ꯍꯥꯏꯔꯤ꯫ ꯃꯅꯤꯄꯨꯔꯗ ꯀꯥꯡꯂꯨꯞꯀꯤ ꯏꯔꯥꯡ ꯐꯒꯠꯂꯛꯄꯒ ꯂꯣꯏꯅꯅ ꯗꯤꯁꯇ꯭ꯔꯤꯛ ꯈꯨꯗꯤꯡꯃꯛꯇ ꯊꯝꯂꯝꯕ ꯀꯥꯔꯐ꯭ꯌꯨꯒꯤ ꯃꯇꯝ ꯇꯞꯅ ꯇꯞꯅ ꯀꯣꯝꯊꯣꯔꯛꯂꯦ꯫ ꯏꯝꯐꯥꯜ ꯏꯁ ꯑꯃꯗꯤ ꯏꯝꯐꯥꯜ ꯋꯦꯁꯀꯤ ꯑꯣꯏꯅ ꯉꯁꯤ ꯑꯌꯨꯛ ꯄꯨꯡ 5ꯗꯒꯤ ꯍꯧꯔꯒ ꯅꯨꯃꯤꯠ ꯌꯨꯡꯕ ꯄꯨꯡ 12 ꯐꯥꯎꯕ ꯀꯥꯔꯐ꯭ꯌꯨ ꯀꯣꯝꯊꯣꯛꯈꯤ꯫ ꯆꯥꯟꯗꯦꯜ ꯗꯤꯁꯇ꯭ꯔꯤꯛꯀꯤ ꯑꯣꯏꯅ ꯑꯌꯨꯛ ꯄꯨꯡ 6ꯇꯒꯤ 10 ꯐꯥꯎꯕ, ꯖꯤꯔꯤꯕꯥꯝ ꯗꯤꯁꯇ꯭ꯔꯤꯛꯀꯤ ꯑꯣꯏꯅ ꯉꯁꯤ ꯑꯌꯨꯛ ꯄꯨꯡ 5ꯗꯒꯤ ꯅꯨꯃꯤꯠ ꯌꯨꯡꯕ ꯃꯇꯨꯡ ꯄꯨꯡ 1 ꯐꯥꯎꯕ ꯀꯥꯔꯐ꯭ꯌꯨ ꯀꯣꯝꯊꯣꯛꯈꯤ꯫ ꯏꯝꯐꯥꯜ ꯏꯁ ꯑꯃꯗꯤ ꯏꯝꯐꯥꯜ ꯋꯦꯁ ꯗꯤꯁꯇ꯭ꯔꯤꯛꯇ ꯀꯥꯔꯐ꯭ꯌꯨ ꯀꯣꯝꯊꯣꯛꯂꯤꯉꯩ ꯃꯇꯝꯗ ꯃꯔꯨꯑꯣꯏꯅ ꯏꯝꯐꯥꯜꯒꯤ ꯈ꯭ꯋꯥꯏꯔꯝꯕꯟ ꯀꯩꯊꯦꯜꯗ ꯄꯣꯠ ꯂꯩꯕ ꯂꯥꯛꯅꯈꯤꯕ ꯃꯤꯌꯥꯝꯅ ꯆꯤꯛꯅ ꯆꯥꯏꯅ ꯉꯝꯗꯅ ꯄꯨꯟꯈꯤ꯫ ꯂꯝꯕꯤꯗ ꯒꯥꯔꯤ ꯀꯌꯥ ꯆꯦꯟꯅꯈꯤ꯫ ꯃꯁꯤꯅ ꯃꯔꯝ ꯑꯣꯏꯗꯨꯅ ꯃꯤꯌꯥꯝ ꯑꯃꯗꯤ ꯒꯥꯔꯤꯁꯤꯡ ꯀꯟꯇ꯭ꯔꯣꯜ ꯇꯧꯅꯕ ꯍꯣꯠꯅꯕꯗ ꯇ꯭ꯔꯥꯐꯤꯛ ꯄꯨꯂꯤꯁ ꯄꯔꯁꯅꯦꯜ ꯀꯌꯥꯅ ꯑꯋꯥꯕ ꯀꯌꯥ ꯃꯥꯌꯣꯛꯅꯈꯤ꯫ ꯃꯁꯤꯒꯤ ꯃꯊꯛꯇ ꯏꯝꯐꯥꯜ ꯃꯌꯣꯜꯃꯛꯇꯗ ꯅꯠꯇꯅ ꯈꯔ ꯍꯥꯏꯗꯣꯔꯛꯄ ꯃꯐꯝꯁꯤꯡꯗ ꯗꯨꯀꯥꯟ ꯃꯆꯥ ꯃꯆꯥꯁꯤꯡꯁꯨ ꯊꯣꯡ ꯍꯥꯡꯅꯈꯤ꯫ ꯀꯥꯔꯐ꯭ꯌꯨ ꯀꯣꯝꯊꯣꯛꯂꯤꯉꯩ ꯃꯇꯝꯗ ꯇꯣꯉꯥꯟ ꯇꯣꯉꯥꯟꯕ ꯊꯥꯎꯒꯤ ꯄꯝꯁꯤꯡꯗ ꯊꯥꯎ ꯍꯥꯜꯍꯧꯅꯕꯅꯤ ꯍꯥꯏꯗꯨꯅ ꯀ꯭ꯌꯨ ꯁꯥꯡꯅ ꯁꯥꯡꯅ ꯂꯦꯞꯅꯈꯤ꯫ ꯁꯁꯄꯦꯟꯁꯟ ꯑꯣꯐ ꯑꯣꯄꯔꯦꯁꯟꯗ ꯂꯩꯔꯤꯕꯁꯤꯡꯅ ꯂꯩꯉꯥꯛꯅ ꯃꯇꯝ ꯆꯥꯅ ꯀꯟꯇ꯭ꯔꯣꯜ ꯇꯧꯕ ꯉꯝꯗ꯭ꯔꯕꯗꯤ ꯍꯧꯖꯤꯛ ꯍꯧꯖꯤꯛ ꯂꯝꯗꯝꯁꯤꯗ ꯊꯣꯛꯂꯤꯕ ꯊꯣꯛꯍꯟꯅꯤꯡꯗꯕ ꯊꯧꯗꯣꯛꯁꯤꯡ ꯑꯁꯤ ꯃꯈꯥ ꯇꯥꯅ ꯊꯣꯛꯈꯤꯒꯅꯤ ꯍꯥꯏꯅ ꯃꯣꯔꯦ ꯈꯨꯅꯧꯗꯒꯤ ꯊꯣꯏꯕ ꯅꯤꯡꯊꯧꯖꯥꯅ ꯐꯣꯡꯗꯣꯛꯈ꯭ꯔꯦ꯫ ꯋꯥꯐꯝ ꯑꯁꯤ ꯃꯣꯔꯦꯗꯒꯤ ꯂꯥꯟꯖꯦꯜꯂꯛꯇꯨꯅ ꯑꯀꯥꯝꯄꯥꯠꯇ ꯂꯩꯕ ꯑꯥꯏꯗꯤꯌꯦꯜ ꯒꯔꯜꯁ ꯀꯣꯂꯦꯖꯇ ꯆꯪꯖꯐꯝ ꯂꯧꯗꯨꯅ ꯂꯩꯔꯤꯕꯁꯤꯡꯅ ꯎꯅꯖꯔꯨꯕ ꯃꯇꯝꯗ ꯐꯣꯡꯗꯣꯔꯛꯄꯅꯤ꯫ ꯃꯍꯥꯛꯅ ꯃꯈꯥ ꯇꯥꯅ ꯍꯥꯏ, ꯍꯟꯗꯛꯀꯤ ꯊꯧꯗꯣꯛ ꯑꯁꯤ ꯃꯩꯇꯩꯁꯤꯡꯅ ꯁꯦꯗꯨꯜ ꯇ꯭ꯔꯥꯏꯕ ꯇꯥꯜꯂꯛꯄ ꯅꯠꯇ꯭ꯔꯒ ꯐꯣꯔꯦꯁ ꯑꯦꯔꯤꯌꯥꯁꯤꯡꯗ ꯄ꯭ꯔꯣꯇꯦꯛꯁꯟ ꯑꯦꯔꯤꯌꯥꯅꯤ ꯍꯥꯏꯅ ꯂꯥꯎꯊꯣꯔꯛꯄ ꯑꯁꯤꯅ ꯀꯥꯡꯂꯨꯞ ꯈꯔꯗ ꯄꯦꯟꯗꯕ ꯂꯩꯔꯝꯕ ꯌꯥꯏ꯫ ꯑꯗꯨꯃꯛꯄꯨ ꯂꯩꯉꯥꯛꯇ ꯄꯦꯟꯗꯕ ꯂꯩꯔꯒ ꯃꯤꯆꯝ ꯃꯤꯌꯥꯝꯗ ꯑꯣꯟꯁꯤꯟꯗꯨꯅ ꯑꯁꯤꯒꯨꯝꯕ ꯊꯧꯑꯣꯡꯁꯤꯡ ꯑꯁꯤ ꯇꯧꯕ ꯑꯁꯤ ꯌꯥꯅꯤꯡꯗꯦ꯫ ꯑꯁꯤꯒꯨꯝꯕ ꯊꯧꯗꯣꯛ ꯑꯁꯤ ꯃꯣꯔꯦ ꯍꯥꯏꯔꯤꯕ ꯂꯝ ꯑꯁꯤꯗꯗꯤ ꯍꯟꯗꯛꯀꯤ ꯑꯁꯤꯅ ꯑꯍꯥꯟꯕ ꯅꯠꯇꯦ꯫ ꯑꯁꯤꯒꯨꯝꯕ ꯊꯣꯛꯂꯤꯕ ꯏꯔꯥꯡꯁꯤꯡ ꯑꯁꯤ ꯈꯨꯗꯛꯀꯤ ꯑꯣꯏꯕ ꯁꯣꯂꯨꯁꯟ ꯅꯠꯇ꯭ꯔꯒ ꯗꯤꯁꯤꯖꯟ ꯂꯧꯕ ꯀꯥꯟꯅꯔꯣꯏ꯫ ꯃꯤꯆꯝ ꯃꯤꯌꯥꯝꯒꯤ ꯈꯟꯗꯨꯅ ꯇꯨꯡ ꯀꯣꯏꯅ ꯆꯠꯅꯒꯗꯕ ꯂꯣꯡ ꯇꯔꯝ ꯄꯣꯂꯤꯁꯤ ꯁꯦꯝꯕꯤꯌꯨ ꯍꯥꯏꯅ ꯃꯍꯥꯛꯅ ꯃꯈꯥ ꯇꯥꯈꯤ꯫ 5ꯒ ꯃꯤꯅꯤꯠ 45ꯃꯨꯛ ꯇꯥꯕ ꯑꯗꯨꯋꯥꯏꯗꯨꯗ ꯑꯩꯈꯣꯏꯒꯤ ꯃꯐꯝꯗꯨꯗ, ꯍꯥꯏꯕꯗꯤ ꯃꯣꯔꯦꯗꯨꯗ ꯂꯩꯃꯤꯟꯅꯔꯤꯕ ꯀꯨꯀꯤ ꯏꯆꯤꯟ ꯏꯅꯥꯎꯁꯤꯡ ꯃꯈꯣꯏ ꯈꯔꯅ ꯊꯣꯛꯂꯛꯑꯀꯥꯟꯗ ꯑꯩꯈꯣꯏꯒꯤ ꯏꯂꯦꯛꯇ꯭ꯔꯤꯛꯀꯤ ꯄꯣꯜꯅꯆꯤꯡꯕ ꯈꯤꯡꯕ ꯍꯧꯔꯒ ꯑꯩꯈꯣꯏ ꯃꯐꯝ ꯃꯔꯥꯡ ꯈꯪꯗꯅ ꯑꯩꯈꯣꯏꯒꯤ ꯃꯔꯨꯑꯣꯏꯅ ꯃꯣꯔꯦ ꯕꯖꯥꯔꯗ ꯂꯩꯔꯤꯕ ꯃꯩꯇꯩꯁꯤꯡ ꯈꯛꯀꯤ ꯑꯣꯏꯕ ꯗꯨꯀꯥꯟꯁꯤꯡꯅꯆꯤꯡꯕ ꯑꯗꯨ ꯊꯨꯒꯥꯏ ꯌꯥꯡꯈꯥꯏꯕ ꯍꯧꯔꯛꯈꯤ꯫ ꯂꯣꯏꯅ ꯂꯣꯏꯅꯅ ꯑꯗꯨꯒꯤ ꯃꯈꯥ ꯇꯥꯕꯗ ꯑꯃꯝꯕꯒꯤ ꯈꯨꯗꯣꯡꯆꯥꯕ ꯃꯝꯊꯔꯛꯄ ꯉꯥꯏꯔꯒ ꯗꯨꯀꯥꯟ ꯄꯔꯦꯡꯁꯤꯡ ꯑꯗꯨ ꯃꯩꯅ ꯇꯨꯝꯅ ꯊꯥꯗꯣꯛꯄꯤꯈꯤꯕꯅꯤ꯫ ꯑꯗꯨꯒꯤ ꯃꯈꯥ ꯇꯥꯅ ꯑꯃꯨꯛ ꯃꯊꯪ ꯃꯊꯪ ꯑꯩꯈꯣꯏꯒꯤ ꯃꯣꯔꯦꯗ ꯂꯩꯔꯤꯕ ꯃꯩꯇꯩꯁꯤꯡꯒꯤ ꯌꯨꯝ ꯈꯛꯇꯪ ꯈꯜꯂꯀꯥꯟꯗ ꯃꯐꯝꯗꯨ ꯂꯩꯃꯤꯟꯅꯔꯤꯕ ꯀꯨꯀꯤꯁꯤꯡꯅ ꯑꯩꯈꯣꯏꯒꯤ ꯃꯣꯔꯦꯗ ꯂꯩꯔꯤꯕ ꯃꯩꯇꯩ ꯑꯄꯨꯟꯕꯒꯤ 60%ꯗꯤ ꯃꯩ ꯂꯣꯏꯅ ꯊꯥꯗꯣꯛꯄꯤꯗꯨꯅ ꯑꯩꯈꯣꯏ ꯍꯧꯖꯤꯛ ꯂꯩꯐꯝ ꯆꯥꯐꯝ ꯂꯩꯇꯗꯅ ꯑꯃꯗꯤ ꯑꯩꯈꯣꯏꯒꯤ ꯅꯨꯄꯤ ꯑꯉꯥꯡꯁꯤꯡꯒꯤ ꯋꯥꯈꯜꯗ ꯑꯀꯤꯕ ꯇꯨꯖꯨꯡꯕ ꯄꯣꯛꯇꯨꯅ ꯃꯐꯝ ꯑꯁꯤ ꯇꯥꯅ ꯑꯩꯈꯣꯏ ꯆꯦꯜꯂꯛꯈꯤꯕꯅꯤ꯫ ꯑꯍꯥꯟꯕꯗ ꯑꯩꯈꯣꯏ ꯊꯧꯗꯣꯛꯇꯨꯒ ꯃꯔꯤ ꯂꯩꯅꯅ ꯃꯣꯔꯦ ꯄꯨꯂꯤꯁꯇ ꯃꯣꯔꯦꯒꯤ ꯄ꯭ꯔꯖꯥꯁꯤꯡ ꯑꯩꯈꯣꯏ ꯊꯣꯝꯖꯤꯟꯗꯨꯅ ꯂꯩꯔꯕ ꯃꯇꯨꯡꯗ ꯀꯣꯟꯅ ꯃꯣꯔꯦ ꯄꯨꯂꯤꯁ ꯁ꯭ꯇꯦꯁꯟꯗꯒꯤ 5ꯁꯨꯕ ꯑꯁꯥꯝ ꯔꯥꯏꯐꯜꯒꯤ ꯍꯦꯗꯀ꯭ꯋꯥꯔꯇꯔꯗ ꯗꯤꯄꯣꯔꯠ ꯇꯧꯔꯕ ꯃꯇꯨꯡꯗ ꯑꯩꯈꯣꯏ ꯅꯍꯥꯟ ꯑꯗꯨ ꯇꯥꯡ 8ꯗ ꯃꯐꯝ ꯑꯁꯤꯗ ꯑꯩꯈꯣꯏꯒꯤ ꯑꯁꯥꯝ ꯔꯥꯏꯐꯜꯒꯤ ꯁꯦꯀ꯭ꯌꯨꯔꯤꯇꯤꯒꯤ ꯂꯣꯏꯅꯅ ꯑꯩꯈꯣꯏ ꯃꯐꯝ ꯈꯔꯗ ꯍꯥꯏꯖꯕ ꯇꯥꯔꯦ꯫ ꯑꯍꯥꯟꯕꯗ ꯑꯩꯈꯣꯏ ꯄꯣꯔꯣꯝꯄꯥꯠꯀꯤ ꯑꯩꯈꯣꯏꯒꯤ ꯀꯣꯡꯕ ꯀꯣꯡꯈꯥꯝ ꯂꯩꯀꯥꯏꯗ ꯌꯨꯅꯤꯇꯤ ꯀ꯭ꯂꯕꯇ ꯃꯤꯑꯣꯏ ꯈꯔ ꯆꯪꯖꯐꯝ ꯂꯧꯔꯕ ꯃꯇꯨꯡꯗ ꯈꯔ ꯑꯃꯅ ꯑꯩꯈꯣꯏꯒꯤ ꯈꯨꯃꯟ ꯂꯝꯄꯥꯛꯀꯤ ꯑꯩꯈꯣꯏ ꯃꯐꯝꯗꯨꯗ ꯆꯪꯖꯐꯝ ꯂꯧꯗꯨꯅ ꯂꯩꯔꯒ ꯉꯔꯥꯡ ꯑꯁꯤ ꯑꯩꯈꯣꯏ ꯑꯣꯅꯔꯦꯕꯜ ꯃꯤꯅꯤꯁꯇꯔ ꯕꯤꯁ꯭ꯋꯖꯤꯠꯅ ꯁꯤꯟꯕꯤꯔꯀꯥꯟꯗ ꯍꯧꯖꯤꯛ ꯍꯧꯖꯤꯛ ꯑꯀꯥꯝꯄꯥꯗ ꯑꯩꯈꯣꯏ ꯉꯔꯥꯡꯗꯒꯤ ꯂꯩꯖꯔꯤ꯫ ꯑꯩꯈꯣꯏ ꯄꯨꯟꯅ ꯍꯧꯖꯤꯛ ꯂꯩꯖꯔꯤꯕꯁꯤ ꯃꯣꯔꯦꯗꯒꯤ ꯈꯛꯇꯗ ꯃꯤ 331ꯃꯨꯛ ꯂꯩ꯫ ꯑꯗꯨꯒ ꯆꯨꯔꯥꯆꯥꯟꯄꯨꯔꯗꯒꯤ ꯏꯆꯤꯟ ꯏꯅꯥꯎꯁꯤꯡꯁꯨ ꯑꯩꯈꯣꯏꯅ ꯆꯥꯎꯔꯥꯛꯄ ꯆꯞ ꯆꯥꯕ ꯃꯁꯤꯡꯗꯤ ꯍꯥꯏꯖꯗ꯭ꯔꯒꯁꯨ 100ꯒ ꯈꯔ ꯍꯦꯟꯕ ꯑꯩꯈꯣꯏ ꯄꯨꯟꯅ ꯃꯐꯝ ꯑꯁꯤꯗ ꯄꯨꯟꯅ 450ꯃꯨꯛ ꯑꯩꯈꯣꯏ ꯀꯦꯝꯞ ꯇꯧꯗꯨꯅ ꯂꯩꯖꯕꯅꯤ꯫ ꯀꯨꯀꯤꯁꯤꯡꯅ ꯃꯦꯖꯣꯔꯤꯇꯤ ꯑꯣꯏꯅ ꯇꯥꯕ ꯁ꯭ꯇꯦꯠ ꯑꯃ ꯁꯦꯝꯅꯕ ꯍꯣꯠꯅꯔꯛꯄꯗꯒꯤ ꯍꯧꯈꯤꯕ ꯃꯦ 3ꯗ ꯊꯣꯛꯈꯤꯕ ꯀꯝꯃꯨꯅꯦꯜ ꯔꯥꯏꯠꯁꯤꯡ ꯑꯁꯤ ꯊꯣꯛꯄꯅꯤ ꯍꯥꯏꯅ ꯌꯨꯅꯥꯏꯇꯦꯗ ꯐ꯭ꯔꯦꯟꯗꯁꯤꯞ ꯑꯣꯔꯒꯅꯥꯏꯖꯦꯁꯟꯒꯤ ꯁꯦꯀ꯭ꯔꯦꯇꯔꯤ ꯖꯦꯅꯔꯦꯜ ꯋꯥꯏ ꯃꯩꯔꯥꯕꯅ ꯐꯣꯡꯗꯣꯛꯈ꯭ꯔꯦ꯫ ꯋꯥꯐꯝ ꯑꯁꯤ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯒꯤ ꯃꯇꯥꯡꯗ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯂꯝꯗꯝ ꯑꯁꯤꯗ ꯊꯣꯛꯂꯤꯕ ꯏꯔꯥꯡ ꯑꯁꯤ ꯀꯨꯀꯤꯁꯤꯡꯅ ꯃꯦꯖꯣꯔꯤꯇꯤ ꯑꯣꯏꯅ ꯈꯨꯟꯗꯥꯗꯨꯅ ꯅꯤꯡꯈꯥ ꯇꯝꯅ ꯍꯤꯡꯕ ꯌꯥꯅꯕ ꯁꯤꯜꯂꯛꯄ ꯂꯥꯂꯣꯡ ꯑꯃꯅꯤ꯫ ꯆꯨꯔꯆꯥꯟꯄꯨꯔꯒꯤ ꯀꯥꯡꯕꯩꯒꯤ ꯑꯦꯔꯤꯌꯥꯗ "welcome two greater Mizoram" ꯊꯥꯖꯤꯜꯂꯛꯄ ꯑꯁꯤꯅꯁꯨ ꯃꯐꯝ ꯑꯁꯤ ꯑꯆꯨꯝꯕ ꯋꯥꯐꯝ ꯑꯃꯅꯤ ꯍꯥꯏꯕ ꯑꯁꯤ ꯃꯌꯦꯛ ꯁꯦꯡꯅ ꯇꯥꯛꯂꯤ꯫ ꯃꯁꯤꯒꯤ ꯃꯊꯛꯇ ꯃꯈꯣꯏꯒꯤ ꯑꯣꯏꯕ ꯗꯤꯃꯥꯟ ꯈꯔ ꯂꯩꯉꯥꯛꯇ ꯇꯥꯜꯂꯛꯄꯅꯤ꯫ ꯑꯗꯨꯃꯛꯄꯨ ꯂꯨꯔꯤꯕꯗꯤ ꯍꯧꯖꯤꯛ ꯑꯣꯏꯔꯤꯕ ꯐꯤꯕꯝ ꯑꯁꯤꯅ ꯀꯨꯀꯤ ꯑꯃꯗꯤ ꯒꯚꯔꯟꯃꯦꯟꯠ ꯑꯣꯏꯗꯧꯔꯤꯕ꯭ꯔꯥ ꯅꯠꯇ꯭ꯔꯒ ꯀꯨꯀꯤ ꯑꯃꯗꯤ ꯃꯩꯇꯩ ꯑꯣꯏꯒꯗꯧꯔꯤꯕ꯭ꯔꯥ ꯍꯥꯏꯕꯁꯤꯅꯤ꯫ ꯃꯔꯝꯁꯤꯡ ꯑꯁꯤ ꯂꯩꯕꯅ ꯆꯤꯡꯒꯤ ꯖꯒꯥꯁꯤꯡꯗ ꯃꯤꯌꯥꯝꯅ ꯇꯪꯗꯨ ꯂꯩꯇꯥꯅ ꯂꯩꯕ ꯉꯝꯗꯦ꯫ ꯏꯔꯥꯡ ꯑꯁꯤ ꯀꯔꯤꯗꯒꯤ ꯍꯧꯔꯛꯈꯤꯕꯅꯣ ꯍꯥꯏꯕ ꯑꯁꯤ ꯂꯩꯉꯥꯛꯅ ꯀꯨꯞꯅ ꯊꯤꯗꯣꯛꯄꯤꯌꯨ꯫ ꯃꯤꯑꯣꯏ 20,000 ꯍꯦꯟꯅ ꯀꯣꯏꯆꯦꯟ ꯆꯦꯜꯂꯤꯕ ꯑꯁꯤ ꯀꯅꯥꯅ ꯊꯧꯗꯥꯡ ꯂꯧꯒꯅꯤ? ꯑꯃꯔꯣꯝꯗ ꯋꯥꯊꯣꯛ ꯑꯁꯤꯗ ꯃꯩ ꯊꯥꯕꯒꯤ ꯊꯕꯛ ꯑꯁꯤ ꯀꯨꯀꯤꯁꯤꯡꯅ ꯇꯣꯔꯕꯨꯡ, ꯈꯨꯒꯥ ꯇꯝꯄꯥꯛ ꯑꯃꯗꯤ ꯃꯣꯔꯦꯗ ꯂꯩꯕ ꯎꯐꯣꯒꯤ ꯁꯪꯂꯦꯟꯁꯤꯡ ꯀꯨꯀꯤꯁꯤꯡꯅ ꯃꯩ ꯊꯥꯕ ꯍꯧꯔꯛꯄꯅꯤ ꯍꯥꯏꯅ ꯃꯍꯥꯛꯅ ꯃꯈꯥ ꯇꯥꯈꯤ꯫ ꯇꯥꯔꯤꯛ 3ꯗ ꯏꯈꯪ ꯈꯪꯍꯧꯗꯅ ꯀꯪꯕꯥꯏꯒꯤ ꯑꯦꯔꯤꯌꯥꯗ ꯇꯣꯔꯕꯨꯡ ꯑꯃꯗꯤ ꯆꯨꯔꯆꯥꯟꯄꯨꯔ ꯃꯅꯨꯡꯗ ꯂꯩꯕ ꯑꯩꯈꯣꯏꯒꯤ ꯃꯩꯇꯩꯒꯤ ꯌꯨꯝꯁꯤꯡ ꯑꯁꯤ ꯏꯈꯪ ꯈꯪꯍꯧꯗꯅ ꯃꯣꯏꯅ ꯀꯔꯤꯒꯨꯝꯕ ꯋꯥꯔꯅꯤꯡ ꯑꯃꯠꯇ ꯇꯧꯗꯅ ꯃꯩ ꯊꯥꯔꯛꯈꯤ꯫ ꯍꯥꯏꯔꯤꯕ ꯃꯩ ꯊꯥꯕꯁꯤꯗ ꯃꯤꯁꯤ ꯃꯤꯅꯥ ꯀꯌꯥ ꯊꯣꯛꯈꯤ꯫ ꯃꯗꯨꯅ ꯃꯔꯝ ꯑꯣꯏꯔꯀꯥꯟꯗ ꯑꯍꯜ ꯂꯃꯟ, ꯏꯆꯤꯜ ꯏꯅꯥꯎ, ꯏꯆꯦ ꯏꯆꯜ, ꯑꯉꯥꯡ ꯅꯨꯄꯤ ꯄꯨꯝꯅꯃꯛ ꯀꯥꯡ ꯈꯣꯡ ꯆꯥꯏꯅ ꯂꯩꯐꯝ ꯈꯪꯗꯅ ꯍꯧꯖꯤꯛ ꯑꯋꯥꯕ ꯐꯤꯕꯝꯗ ꯂꯩꯔꯤ꯫ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯠꯇꯨꯅ ꯂꯩꯔꯤ꯫ ꯀꯨꯀꯤꯅ ꯉꯁꯤ ꯍꯧꯔꯛꯏꯕ ꯏꯔꯥꯡ ꯑꯁꯦ ꯀꯔꯤꯁꯨ ꯂꯩꯇꯕ ꯍꯥꯏꯒꯗ꯭ꯔꯥ, ꯑꯩꯈꯣꯏꯒꯤ ꯒꯣꯔꯃꯦꯟꯗ ꯃꯣꯏꯅ ꯑꯣꯏꯅꯖꯕ ꯑꯃꯁꯨꯡ ꯇꯥꯏꯅꯖꯕ ꯀꯔꯤꯒꯨꯝꯕ ꯗꯤꯃꯥꯟ ꯈꯔꯒꯤꯗꯃꯛꯇ ꯆꯤꯐ ꯃꯤꯅꯤꯁꯇꯔꯗ ꯁꯥꯎꯔꯀꯥꯟꯗ, ꯆꯤꯐ ꯃꯤꯅꯤꯁꯇꯔꯗꯗꯤ ꯇꯥꯏꯅꯕ ꯉꯝꯗ꯭ꯔꯒ ꯄ꯭ꯔꯖꯥꯗ ꯑꯣꯟꯁꯤꯜꯂꯛꯑꯀꯥꯟꯗ ꯊꯣꯛꯄ ꯑꯗꯨꯒꯨꯝꯕ ꯊꯧꯗꯣꯛ ꯑꯃꯅꯤ꯫ ꯍꯥꯏꯔꯤꯕ ꯊꯧꯗꯣꯛ ꯑꯁꯤꯗ ꯃꯩ ꯀꯌꯥ ꯑꯃ ꯊꯥꯈ꯭ꯔꯦ꯫ ꯑꯗꯒꯤ ꯑꯗꯨꯗ ꯅꯠꯇꯅ ꯀꯔꯝꯍꯥꯏꯅ ꯇꯧꯒꯦꯗ, ꯍꯧꯖꯤꯛ ꯍꯧꯖꯤꯛ ꯑꯩꯈꯣꯏꯅ ꯇꯥꯖꯩ, ꯃꯁꯤ ꯌꯥꯝꯅ ꯑꯟꯀꯟꯐꯥꯔꯝ ꯑꯣꯏꯕ, ꯑꯗꯨꯒ ꯎꯔꯛꯄꯗꯤ ꯌꯥꯎꯔꯕ, ꯑꯣꯐꯤꯁꯤꯌꯦꯜꯂꯤ ꯂꯥꯎꯊꯣꯛꯇ꯭ꯔꯤꯕ ꯄꯣꯠ ꯑꯃ ꯑꯣꯏꯅ ꯑꯩꯈꯣꯏꯅ ꯇꯥꯖꯩ, ꯃꯗꯨꯗꯤ ꯀꯪꯕꯥꯏ ꯑꯦꯔꯤꯌꯥꯁꯤꯗ ꯑꯩꯈꯣꯏꯒꯤ "welcome two ꯒ꯭ꯔꯦꯇꯔ ꯃꯤꯖꯣꯔꯥꯝ ꯍꯥꯏꯅ ꯑꯃ ꯊꯥꯏ ꯍꯥꯏꯕ, ꯃꯁꯤ ꯑꯊꯨꯕ ꯃꯇꯝꯗ ꯑꯩꯈꯣꯏ ꯁꯦꯀ꯭ꯌꯨꯔꯤꯇꯤꯁꯤꯡꯗ ꯂꯧꯊꯣꯛꯈ꯭ꯔꯦꯅ ꯍꯥꯏ꯫ ꯑꯁꯨꯃꯥꯏꯅ ꯇꯧꯅ ꯃꯣꯏꯅ ꯇꯥꯜꯂꯝꯃꯤꯕ ꯗꯥꯕꯤ ꯑꯁꯦ ꯁꯥꯎꯖꯤꯟꯅꯔꯀꯥꯟꯗ ꯀꯨꯀꯤ ꯈꯛꯀꯤ ꯑꯣꯏꯕ ꯑꯗꯨꯒꯨꯝꯕ ꯁ꯭ꯇꯦꯠ ꯑꯃ ꯁꯦꯝꯅꯤꯡꯕ, ꯑꯣꯔ ꯅꯠꯇ꯭ꯔꯒꯅ ꯀꯨꯀꯤꯅ ꯅꯝꯅ ꯇꯥꯕ ꯁ꯭ꯇꯦꯠ ꯑꯃꯗ ꯃꯔꯖ ꯇꯧꯔꯀꯥꯟꯗ ꯑꯩꯈꯣꯏꯒꯤ ꯁ꯭ꯇꯦꯠꯁꯤꯗꯒꯤ ꯈꯥꯏꯗꯣꯛꯑꯒ ꯁꯦꯝꯒꯦ ꯍꯥꯏꯕꯒꯤ ꯋꯥꯈꯜꯂꯣꯟ ꯂꯩꯕꯒꯤ ꯐꯤꯕꯝ ꯑꯁꯤ ꯑꯩꯈꯣꯏꯅ ꯎꯖꯔꯦ꯫ ꯍꯧꯖꯤꯛ ꯍꯥꯏꯔꯤꯕ ꯑꯗꯨꯒꯨꯝꯕ ꯗꯥꯕꯤ ꯑꯗꯨꯗꯤ ꯀꯨꯀꯤ ꯚꯔꯁꯦꯁ ꯒꯣꯔꯃꯦꯟ ꯑꯣꯏꯒꯗꯧꯕꯗꯨꯗ ꯀꯨꯀꯤ ꯚꯔꯁꯦꯁ ꯃꯩꯇꯩ ꯑꯣꯏꯅ ꯊꯣꯛꯂꯛꯄꯁꯤꯅ ꯍꯧꯖꯤꯛ ꯍꯧꯖꯤꯛ ꯑꯩꯈꯣꯏꯅ ꯔꯤꯄꯣꯔꯠ ꯀꯌꯥ ꯂꯧꯕ ꯆꯠꯆꯩ꯫ UFOꯁꯨ ꯍꯥꯏꯔꯤꯕ ꯑꯋꯥ ꯑꯅꯥ ꯇꯥꯕꯁꯤꯡꯁꯤꯗ ꯍꯧꯖꯤꯛ ꯍꯧꯖꯤꯛꯁꯨ ꯑꯩꯈꯣꯏꯒꯤ ꯀꯔꯤꯒꯨꯝꯕ ꯃꯐꯝ ꯈꯔꯗ ꯑꯩꯈꯣꯏ ꯆꯪꯉꯒ ꯑꯩꯈꯣꯏꯒꯤ UFOꯁꯤꯡ ꯃꯦꯝꯕꯔ ꯂꯩꯔꯤ꯫ ꯍꯦꯛ ꯅꯣꯡꯉꯥꯟꯕꯗꯒꯤ, ꯍꯥꯏꯕꯗꯤ ꯇꯥꯔꯤꯛ 4ꯗꯒꯤ ꯆꯠꯈꯤꯕꯅ ꯍꯧꯖꯤꯛ ꯍꯜꯂꯛꯇꯕ ꯑꯩꯈꯣꯏꯒꯤ ꯃꯤ ꯀꯌꯥ ꯑꯃ ꯌꯥꯎꯔꯤ꯫ ꯃꯩꯇꯩ ꯌꯨꯝ 340ꯃꯨꯛ ꯃꯩ ꯊꯥꯗꯣꯛꯈꯤꯕ, 40, 50ꯃꯨꯛ꯫ ꯑꯗꯨꯒ ꯍꯥꯏꯔꯤꯕ ꯃꯐꯝꯗꯤ ꯑꯩꯈꯣꯏ ꯆꯨꯔꯆꯥꯟꯄꯨꯔ, ꯗꯣꯂꯥꯏꯊꯥꯕꯤ, ꯀꯩꯊꯦꯜꯃꯥꯟꯕꯤꯅꯆꯤꯡꯕ ꯆꯤꯡꯌꯥ ꯑꯀꯣꯏꯕꯒꯤ ꯏꯆꯤꯜ ꯏꯅꯥꯎꯁꯤꯡ ꯃꯤꯑꯣꯏ 20,000ꯃꯨꯛ ꯀꯥꯡ ꯈꯣꯡ ꯆꯥꯏꯗꯅ ꯆꯦꯟꯗꯅ ꯂꯩꯔꯤꯕꯁꯤꯡꯁꯦ ꯀꯅꯥꯒꯤ ꯗꯥꯏꯇꯅꯣ? ꯑꯋꯥ ꯑꯅꯥ ꯇꯥꯔꯕꯁꯤꯡꯁꯤ ꯑꯩꯈꯣꯏ ꯃꯇꯦꯡ ꯄꯥꯡꯅꯕꯒꯤꯗꯃꯛ ꯑꯩꯈꯣꯏ UFOꯅ ꯂꯦꯞꯆꯔꯤ꯫ ꯑꯗꯨꯅ ꯑꯩꯈꯣꯏ ꯍꯧꯖꯤꯛ ꯍꯧꯔꯛꯂꯤꯕ ꯃꯩꯍꯧ ꯂꯥꯡꯄꯣꯛꯁꯤ ꯀꯗꯥꯏꯗꯒꯤ ꯍꯧꯔꯛꯄꯅꯣ ꯍꯥꯏꯕꯁꯦ ꯃꯅꯤꯄꯨꯔ ꯒꯣꯔꯃꯦꯟꯅ ꯆꯞ ꯆꯥꯕ ꯊꯤꯗꯣꯛꯄꯤꯔꯀꯥꯟꯗ ꯃꯤꯌꯥꯝꯁꯤꯕꯨ, ꯍꯥꯏꯗꯤ ꯀꯝꯃꯨꯅꯦꯜ ꯔꯥꯏꯑꯣꯠ ꯂꯩꯔꯤꯕ ꯃꯤꯌꯥꯝꯁꯤꯗ ꯑꯩꯈꯣꯏ ꯏꯪ ꯇꯞꯄ, ꯌꯥꯝꯅ ꯄꯤꯁꯇ ꯑꯩꯈꯣꯏꯒꯤ UFOꯅ ꯄꯥꯝꯖꯕ ꯑꯩꯈꯣꯏꯒꯤ ꯃꯣꯇꯣꯗ ꯊꯝꯖꯔꯤꯕꯁꯤ "Peace and the love to make a world without war" ꯍꯥꯏꯕ꯫ ꯃꯁꯤꯗ ꯑꯩꯈꯣꯏ ꯌꯨꯝꯐꯝ ꯑꯣꯏꯖꯔꯀꯥꯟꯗ ꯅꯥꯀꯜ ꯑꯅꯤꯃꯛ ꯂꯩꯔꯤꯕ ꯏꯔꯥꯡꯁꯤ ꯅꯦꯝꯊꯕꯤꯗꯨꯅ ꯁꯔꯀꯥꯔꯒꯤ ꯑꯣꯏꯕ ꯃꯤꯠꯌꯦꯡ ꯌꯥꯝ ꯀꯟꯅ ꯆꯪꯕꯤꯗꯨꯅ ꯑꯩꯈꯣꯏꯒꯤ ꯁꯤꯟꯖ ꯂꯥꯡꯖꯔꯤꯕ ꯃꯩꯇꯩꯕꯥꯛꯀꯤ ꯑꯣꯏꯕ ꯀꯥꯡ ꯈꯣꯡ ꯆꯥꯏꯔꯤꯕ ꯐꯤꯕꯝꯁꯦ ꯌꯥꯝ ꯏꯪ ꯇꯞꯄ, ꯁꯥꯟꯇꯤ ꯑꯣꯏꯕ ꯄꯨꯔꯛꯅꯕꯒꯤꯗꯃꯛ ꯁꯔꯀꯥꯔꯒꯤ ꯃꯥꯏꯀꯩꯗ ꯑꯇꯝꯅꯅ ꯑꯄꯤꯜ ꯇꯧꯖꯔꯤ ꯍꯥꯏꯕ ꯋꯥꯐꯝ꯫ ꯂꯝꯗꯝ ꯑꯁꯤꯗ ꯀꯥꯡꯂꯨꯞ ꯑꯅꯤꯒꯤ ꯏꯔꯥꯡꯗ ꯑꯋꯥ ꯑꯅꯥ ꯇꯥꯔꯕꯁꯤꯡꯗ ꯃꯇꯦꯡ ꯄꯥꯡꯕꯒꯤ ꯊꯕꯛ ꯃꯥꯏꯀꯩ ꯀꯌꯥꯗꯒꯤ ꯆꯪꯁꯤꯜꯂꯤ꯫ ꯍꯥꯏꯔꯤꯕ ꯃꯇꯦꯡ ꯄꯥꯡꯕ ꯑꯁꯤ ꯄꯥꯠꯁꯣꯏ ꯄꯥꯔꯠ 1 ꯑꯄꯨꯟꯕ ꯇꯦꯡꯕꯥꯡ ꯂꯨꯞ, ꯏꯝꯐꯥꯜ ꯋꯦꯁꯅ ꯂꯝꯗꯝ ꯑꯁꯤꯒꯤ ꯃꯐꯝ ꯀꯌꯥꯗ ꯑꯋꯥꯕ ꯇꯥꯔꯕꯁꯤꯡꯗ ꯉꯝꯖꯕ ꯈꯔꯗꯪ ꯑꯣꯏꯔꯕꯁꯨ ꯀꯣꯛꯄ ꯉꯝꯅꯕꯒꯤ ꯄꯥꯟꯗꯝꯗ ꯆꯠꯈꯤꯕꯅꯤ꯫ ꯍꯥꯏꯔꯤꯕ ꯃꯇꯦꯡ ꯄꯥꯡꯕ ꯑꯁꯤ ꯃꯐꯝ ꯅꯤꯄꯥꯟꯗ ꯌꯦꯟꯊꯣꯛꯈꯤ꯫ ꯍꯥꯏꯔꯤꯕ ꯃꯐꯝꯁꯤꯡ ꯑꯗꯨꯗꯤ ꯈꯨꯟꯗ꯭ꯔꯥꯛꯄꯝ ꯄꯕ꯭ꯂꯤꯛ ꯁ꯭ꯀꯨꯜ, ꯌꯨꯝꯅꯥꯝ ꯈꯨꯅꯧ, ꯁꯒꯣꯜꯃꯥꯡ, ꯀꯩꯕꯤ ꯇꯔꯦꯠ ꯈꯨꯜ, ꯂꯝꯂꯥꯏ ꯃꯌꯥꯏ ꯂꯩꯀꯥꯏ, ꯁꯦꯛꯃꯥꯏ ꯑꯋꯥꯡ ꯂꯩꯀꯥꯏ, ꯈꯨꯔꯈꯨꯜ ꯑꯃꯗꯤ ꯀꯧꯇ꯭ꯔꯨꯛꯀꯤ ꯃꯐꯝ ꯀꯌꯥꯗ ꯍꯥꯡꯂꯤꯕ ꯔꯤꯂꯤꯐ ꯀꯦꯝꯞꯁꯤꯡꯗꯅꯤ꯫ ꯃꯇꯦꯡ ꯄꯥꯡꯕ ꯑꯁꯤꯗ ꯁꯔꯨꯛ ꯌꯥꯈꯤꯕꯤ ꯃꯩꯔꯥ ꯂꯨꯞꯀꯤ ꯃꯦꯝꯕꯔ ꯋꯥꯍꯦꯡꯕꯝ ꯂꯤꯂꯤꯅ ꯐꯣꯡꯗꯣꯛꯈꯤꯕꯗ, ꯀꯥꯡꯂꯨꯞ ꯑꯅꯤꯒꯤ ꯃꯔꯛꯇ ꯚꯥꯞ ꯇꯥꯗꯕ ꯂꯩꯕꯗꯒꯤ ꯊꯣꯛꯂꯤꯕ ꯑꯁꯤꯅ ꯅꯨꯄꯤ ꯑꯉꯥꯡꯁꯤꯡꯗ ꯑꯋꯥꯕ ꯀꯌꯥ ꯃꯥꯌꯣꯛꯅꯕ ꯑꯁꯤꯗꯁꯨ ꯅꯠꯇꯅ, ꯑꯅꯥ ꯂꯥꯌꯦꯡ, ꯆꯥꯅ ꯊꯛꯅꯕꯅꯆꯤꯡꯕ ꯑꯁꯤꯗ ꯈꯨꯗꯣꯡꯆꯥꯗꯕ ꯑꯃꯗꯤ ꯃꯌꯥꯝꯅ ꯃꯇꯦꯡ ꯄꯥꯡꯕ ꯈꯛꯇꯅ ꯍꯥꯟꯅꯒꯤ ꯄꯨꯟꯁꯤꯗ ꯄꯨꯔꯛꯄ ꯉꯝꯒꯅꯤ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯃꯔꯛꯇ ꯃꯤꯁꯑꯟꯗꯔꯁꯇꯦꯟꯗꯤꯡ ꯑꯃ ꯂꯩꯅꯕꯗꯒꯤ ꯊꯣꯛꯂꯛꯏꯕ ꯏꯍꯧꯁꯤꯅ ꯑꯗꯨꯛꯀꯤ ꯃꯇꯤꯛ ꯁꯥꯊꯤꯅ ꯃꯁꯤ ꯑꯃꯥꯡ ꯑꯇꯥ ꯊꯣꯛꯍꯜꯂꯤ, ꯑꯋꯥ ꯑꯅꯥ ꯃꯌꯥꯝ ꯑꯃ ꯅꯪꯍꯜꯂꯤ, ꯅꯨꯄꯤ ꯑꯉꯥꯡꯁꯤꯡꯗꯅ ꯍꯦꯟꯅ ꯁꯣꯛꯍꯜꯂꯤ꯫ ꯑꯩꯈꯣꯏꯅ ꯃꯐꯝ ꯃꯐꯝ ꯔꯤꯂꯤꯐ ꯀꯦꯝꯞ ꯆꯠꯆꯔꯨꯕ ꯃꯇꯝꯗ ꯎꯖꯔꯛꯄ ꯃꯁꯤ ꯑꯗꯨꯛꯀꯤ ꯃꯇꯤꯛ ꯅꯨꯄꯤꯒ ꯑꯉꯥꯡꯒ ꯁꯤꯗꯅꯤ ꯑꯩꯈꯣꯏꯅ ꯁꯣꯛꯏꯕꯁꯤ꯫ ꯃꯈꯣꯏꯗ ꯍꯦꯜꯊꯀꯤ ꯄ꯭ꯔꯣꯕ꯭ꯂꯦꯝ ꯃꯌꯥꯝ ꯑꯃ ꯂꯩꯔꯛꯄ, ꯆꯥꯕꯒꯤ ꯋꯥꯠꯁꯤꯜꯂꯛꯄꯅ ꯑꯅꯥꯕꯒꯤ ꯄ꯭ꯔꯣꯕ꯭ꯂꯦꯝ ꯃꯌꯥꯝ ꯑꯃ ꯂꯥꯛꯄ, ꯃꯁꯤ ꯍꯥꯠꯅꯔꯒ ꯁꯨꯅꯔꯒ ꯃꯩ ꯊꯥꯔꯒ ꯁꯤꯕꯗꯒꯤ ꯍꯦꯟꯗꯣꯛꯅ ꯅꯥꯁꯤꯜꯂꯛꯄ, ꯑꯋꯥ ꯑꯋꯥ ꯅꯟꯁꯤꯜꯂꯛꯄꯁꯤꯅ ꯍꯦꯟꯖꯟꯅ ꯁꯤꯕ ꯅꯥꯕ ꯊꯣꯛꯂꯛꯀꯗ꯭ꯔꯥ ꯍꯥꯏꯕꯒꯤ ꯑꯀꯤꯕ ꯃꯤꯄꯥꯏꯕ ꯑꯗꯨ ꯑꯩꯈꯣꯏ ꯃꯐꯝ ꯈꯨꯗꯤꯡꯃꯛꯁꯤꯗ ꯆꯠꯆꯔꯨꯕ ꯈꯨꯗꯤꯡꯃꯛ, ꯎꯖꯔꯨꯕ ꯈꯨꯗꯤꯡꯃꯛꯇ ꯃꯁꯤꯒꯤ ꯎꯖꯕꯁꯤ ꯐꯪꯖꯔꯦ꯫ ꯑꯗꯨꯅ ꯑꯩꯈꯣꯏꯅ ꯔꯤꯂꯤꯐ ꯀꯦꯝꯞꯁꯤꯗ ꯃꯇꯦꯡ ꯄꯥꯡꯕ ꯈꯛꯇꯅꯗꯤ ꯑꯩꯈꯣꯏ ꯃꯁꯤꯒꯤ ꯅꯣꯔꯃꯦꯂꯥꯏꯖꯦꯁꯟꯁꯦ ꯄꯨꯔꯛꯄ ꯉꯝꯒꯅꯤ ꯍꯥꯏꯕꯁꯤ ꯊꯥꯖꯗꯦ꯫ ꯃꯁꯤꯅ ꯑꯩꯈꯣꯏꯅ ꯁꯔꯀꯥꯔꯗ ꯑꯃꯨꯛꯀ ꯍꯟꯅ ꯑꯩꯈꯣꯏꯅ ꯑꯄꯤꯜ ꯇꯧꯖꯔꯤ, ꯁꯔꯀꯥꯔꯅ ꯌꯥꯔꯤꯕ ꯃꯈꯩ ꯑꯩꯈꯣꯏꯒꯤ ꯅꯣꯔꯃꯦꯂꯥꯏꯖꯦꯁꯟ ꯄꯨꯔꯛꯅꯕ, ꯁꯥꯟꯇꯤ ꯂꯩꯅ ꯍꯤꯡꯃꯤꯟꯅꯔꯕ ꯈꯨꯟꯖꯥꯁꯤꯡꯁꯦ ꯈꯨꯟꯗ ꯍꯜꯂꯒ ꯇꯪꯖꯨ ꯂꯩꯇꯥꯅ ꯂꯩꯅꯕ, ꯀꯥꯡꯂꯨꯞ ꯃꯁꯦꯟ ꯅꯨꯡꯁꯤ ꯆꯥꯟꯅꯅ ꯂꯩꯃꯤꯟꯅꯅꯕꯁꯤ ꯑꯩꯈꯣꯏ ꯄꯨꯟꯅ, ꯁꯔꯀꯥꯔꯁꯨ ꯌꯥꯎꯅ ꯄꯨꯟꯅ ꯍꯣꯠꯅꯃꯤꯟꯅꯁꯤ ꯍꯥꯏꯕꯁꯤ ꯑꯩ ꯃꯁꯤ ꯑꯩ ꯍꯥꯏꯖꯒꯦ꯫ ꯑꯗꯨꯒ ꯁꯔꯀꯥꯔꯗꯁꯨ ꯍꯟꯅ ꯍꯟꯅ ꯃꯁꯤ ꯁꯥꯟꯇꯤ ꯍꯟꯖꯤꯜꯂꯛꯅꯅꯕ ꯍꯣꯠꯅꯕꯤꯌꯨ ꯍꯥꯏꯕꯁꯤ ꯑꯩ ꯑꯄꯤꯜ ꯇꯧꯖꯒꯦ꯫ ꯅꯥꯀꯜ ꯑꯃꯔꯣꯝꯗ, ꯂꯝꯂꯥꯏ ꯀꯦꯟꯗ꯭ꯔꯒꯤ ꯀꯣꯡꯒ꯭ꯔꯦꯁ ꯃꯤꯔꯦꯞ ꯑꯣꯏꯈꯤꯕ ꯑꯆꯣꯏꯕꯝ ꯗꯤꯕꯦꯟꯅ ꯐꯣꯡꯗꯣꯔꯛꯄꯗ, ꯂꯝꯂꯥꯏ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯈꯪꯍꯧꯗꯅ ꯊꯣꯛꯂꯛꯈꯤꯕ ꯊꯧꯗꯣꯛ ꯑꯗꯨꯗ ꯑꯋꯥ ꯑꯅꯥ ꯇꯥꯔꯕꯁꯤꯡꯒꯤ ꯈꯟꯗꯨꯅ ꯇꯥꯡ 4ꯗꯒꯤ ꯍꯧꯔꯒ ꯔꯤꯂꯤꯐ ꯀꯦꯝꯞ ꯑꯁꯤ ꯍꯥꯡꯗꯣꯛꯈꯤꯕꯅꯤ ꯑꯃꯗꯤ ꯃꯐꯝ ꯑꯁꯤꯗ ꯆꯪꯖꯐꯝ ꯂꯧꯗꯨꯅ ꯂꯩꯔꯤꯕ ꯃꯤꯑꯣꯏ 1,200 ꯔꯣꯝ ꯍꯦꯟꯅ ꯂꯩꯔꯤ꯫ ꯏꯝꯐꯥꯜ ꯃꯌꯣꯜꯗꯒꯤ ꯀꯤꯂꯣꯃꯤꯇꯔ 25 ꯍꯦꯟꯅ ꯂꯥꯞꯅ ꯂꯩꯔꯤꯕ ꯅꯣꯡꯄꯣꯛ ꯍꯩꯔꯣꯛ ꯇꯈꯦꯜ, ꯅꯣꯡꯗꯝ ꯑꯃꯗꯤ ꯌꯨꯝ 60 ꯍꯦꯟꯅ ꯃꯩꯅ ꯆꯥꯛꯈ꯭ꯔꯕ ꯃꯇꯨꯡ, ꯂꯝꯗꯝ ꯑꯁꯤꯗ ꯂꯩꯃꯤꯟꯅꯔꯤꯕꯁꯤꯡꯅ ꯍꯥꯟꯅꯒꯤ ꯄꯨꯟꯁꯤꯗ ꯄꯨꯔꯛꯃꯤꯟꯅꯁꯤ ꯑꯃꯗꯤ ꯒꯚꯔꯟꯃꯦꯟꯠꯅꯁꯨ ꯍꯧꯖꯤꯛ ꯑꯣꯏꯔꯤꯕ ꯐꯤꯕꯝ ꯑꯁꯤꯗ ꯃꯤꯠꯌꯦꯡ ꯆꯪꯕꯤꯌꯨ ꯍꯥꯏꯅꯁꯨ ꯐꯣꯡꯗꯣꯔꯛꯈꯤ꯫ 86ꯅꯤ ꯃꯣꯏ ꯍꯩꯔꯣꯛ ꯈꯨꯟꯗꯒꯤ ꯂꯥꯛꯆꯔꯤꯁꯦ꯫ ꯑꯇꯣꯞꯄ ꯖꯒꯥ ꯇꯈꯦꯟꯗꯒꯤ ꯃꯤ ꯌꯥꯎꯔꯤ, ꯅꯣꯡꯗꯝꯗꯒꯤ ꯌꯥꯎꯔꯤ, ꯅꯣꯡꯉꯦꯟꯗ ꯌꯥꯎꯔꯤ꯫ ꯄꯨꯟꯅ ꯃꯤ 200ꯃꯨꯛ ꯈꯔ ꯍꯦꯟꯕ ꯍꯥꯏꯇꯥꯔꯦ ꯖꯒꯥꯁꯦ꯫ ꯑꯩꯈꯣꯏ ꯉꯁꯤꯒ ꯊꯥꯅ ꯅꯨꯃꯤꯠ 7ꯅꯤ ꯁꯨꯖꯔꯦ ꯑꯩꯈꯣꯏ ꯔꯤꯂꯤꯐ ꯀꯦꯝꯞ ꯍꯥꯡꯖꯔꯤꯁꯦ꯫ ꯑꯗꯣ ꯉꯔꯥꯡ ꯅꯍꯥꯟꯗꯒꯤ ꯑꯩꯈꯣꯏꯒꯤ ꯃꯅꯤꯄꯨꯔꯗ ꯂꯩꯕꯤꯔꯤꯕ ꯑꯩꯈꯣꯏ CSOꯁꯤꯡ, ꯀ꯭ꯂꯕꯁꯤꯡ ꯑꯃꯗꯤ ꯇꯣꯉꯥꯟ ꯇꯣꯉꯥꯟꯕ ꯈꯨꯟꯗꯨꯒꯤ ꯃꯣꯏꯒꯤ, ꯀꯩ ꯍꯥꯏꯇꯥꯔꯦ, ꯂꯩꯔꯛ ꯂꯩꯔꯛꯀꯤ ꯑꯣꯏꯕ ꯑꯣꯔꯒꯅꯥꯏꯖꯦꯁꯟꯁꯤꯡ, ꯑꯗꯨ ꯀ꯭ꯂꯕꯁꯤꯡꯅ ꯃꯇꯦꯡ ꯄꯥꯡꯕꯤꯔꯤꯁꯤ ꯉꯔꯥꯡ ꯅꯍꯥꯟꯗꯒꯤ ꯃꯇꯦꯡ ꯄꯥꯡꯕꯤꯔꯦ꯫ ꯌꯥꯝ ꯅꯨꯡꯉꯥꯏ ꯍꯥꯏꯇꯥꯔꯦ, ꯑꯗꯨꯒꯤꯗꯃꯛꯇ ꯊꯥꯒꯠꯆꯔꯤ꯫ ꯑꯗꯣ ꯑꯩꯅ ꯑꯄꯤꯜ ꯇꯧꯖꯅꯤꯡꯕꯗꯤ ꯑꯩꯈꯣꯏꯒꯤ ꯃꯅꯤꯄꯨꯔꯗ ꯇꯣꯉꯥꯟ ꯇꯣꯉꯥꯟꯕ ꯀꯥꯡꯂꯨꯞ ꯈꯨꯗꯤꯡꯃꯛꯅ ꯈꯨꯟꯗꯥꯃꯤꯟꯅꯔꯤꯁꯦ ꯑꯃꯠꯇ ꯑꯣꯏꯅ ꯅꯨꯡꯁꯤꯅꯔꯝꯕ ꯁꯛꯇꯝ, ꯃꯃꯥꯡꯗ ꯅꯨꯡꯁꯤꯅꯔꯝꯕ ꯁꯛꯇꯝꯗꯣ ꯍꯟꯖꯟꯅꯕ ꯍꯣꯠꯅꯕ ꯀꯥꯟꯗ ꯃꯅꯤꯄꯨꯔꯗ ꯇꯣꯉꯥꯟ ꯇꯣꯉꯥꯟꯅ ꯇꯥꯃꯤꯟꯅꯔꯤꯕ ꯖꯥꯇꯤꯁꯤꯡ, ꯐꯨꯔꯨꯞꯁꯤꯡꯅ ꯑꯃꯨꯛꯇꯪꯗꯤ ꯋꯥꯈꯜ ꯇꯥꯃꯤꯟꯅꯔꯒ ꯍꯥꯟꯅꯒꯤ ꯐꯤꯕꯝꯗꯨꯗ ꯍꯟꯖꯟꯅꯕ ꯍꯣꯠꯅꯕ ꯀꯥꯟꯗ ꯑꯆꯧꯕ ꯊꯧꯗꯥꯡ ꯂꯧꯕꯤꯌꯨ ꯍꯥꯏꯕ ꯋꯥꯐꯝꯁꯦ ꯌꯥꯝ ꯊꯃꯣꯏ ꯁꯦꯡꯅ ꯑꯩꯅ ꯑꯄꯤꯜ ꯇꯧꯖꯔꯤ꯫ ꯀꯥꯡꯂꯨꯞꯀꯤ ꯏꯔꯥꯡ ꯊꯣꯛꯈ꯭ꯔꯕ ꯃꯇꯨꯡꯗ ꯌꯥꯝꯅ ꯅꯥꯇꯩ ꯆꯥꯗꯕ, ꯍꯥꯏꯕꯗꯤ ꯍꯌꯦꯡ ꯍꯪꯆꯤꯠ ꯑꯩꯈꯣꯏ ꯃꯤꯔꯣꯟꯕꯤ ꯍꯥꯏꯇꯥꯔꯦ, ꯃꯤꯔꯣꯟꯕꯤ ꯑꯉꯥꯡ ꯎꯅꯒꯗꯕ ꯃꯌꯥꯝ ꯑꯃ ꯌꯥꯎꯔꯤ, ꯗꯤꯁꯐꯤꯒꯔ ꯃꯌꯥꯝ ꯌꯥꯎꯔꯤ, ꯑꯅꯥ ꯑꯌꯦꯛ ꯃꯌꯥꯝ ꯑꯃ ꯌꯥꯎꯔꯤꯕ꯫ ꯃꯁꯤ ꯌꯨꯝ ꯀꯩ ꯃꯩ ꯊꯥꯗꯣꯛꯈ꯭ꯔꯦ꯫ ꯑꯗꯨꯗꯤ ꯀꯗꯥꯏꯗ ꯖꯪꯒꯜꯗ ꯈꯪꯗꯦ, ꯇꯣꯉꯥꯟ ꯇꯣꯉꯥꯟꯕ ꯂꯩꯔꯒꯁꯨ ꯀꯥꯏꯗ ꯂꯥꯏꯌꯦꯡꯉꯨꯅꯤ? ꯂꯥꯏꯌꯦꯡꯕ ꯉꯝꯗꯅ ꯁꯤꯈꯤꯕ ꯀꯣꯡꯒꯥꯏ ꯑꯃꯁꯨ ꯌꯥꯎꯔꯕꯅꯦꯕ꯫ ꯑꯗꯨ ꯌꯨꯝ ꯃꯌꯥꯝ ꯑꯃ ꯃꯩ ꯊꯥꯈ꯭ꯔꯦ ꯂꯝꯃꯥꯏ ꯀꯦꯟꯗ꯭ꯔꯗ꯫ ꯄꯨꯂꯤꯁꯀꯤ ꯔꯤꯄꯣꯔꯠꯀꯤ ꯃꯇꯨꯡ ꯏꯟꯅ ꯌꯨꯝ 60 ꯍꯦꯟꯅ ꯃꯩ ꯊꯥꯏ ꯍꯧꯖꯤꯛꯁꯦ ꯂꯝꯃꯥꯏ ꯀꯦꯟꯗ꯭ꯔꯗ꯫ ꯁꯤꯈꯤꯕꯁꯨ ꯐꯅꯌꯥꯝ ꯌꯥꯎꯔꯦ꯫ ꯃꯅꯤꯄꯨꯔ, ꯂꯝꯃꯥꯏ ꯀꯦꯟꯗ꯭ꯔ ꯅꯠꯇꯦ, ꯇꯣꯉꯥꯟ ꯇꯣꯉꯥꯟꯕ ꯃꯅꯤꯄꯨꯔꯒꯤ ꯃꯐꯝ ꯈꯨꯗꯤꯡꯃꯛꯇꯁꯨ ꯌꯨꯝ ꯃꯩ ꯊꯥꯕꯤꯕ, ꯑꯗꯩ ꯃꯁꯥꯒꯤ ꯌꯨꯝ ꯂꯩꯖꯗꯕ, ꯐꯤꯔꯣꯟ ꯈꯪꯗꯦ, ꯄꯨꯝꯅꯃꯛ ꯌꯨꯝ ꯃꯩ, ꯑꯃꯥꯡ ꯑꯇꯥꯅ ꯊꯣꯛꯄ ꯍꯦꯟꯕ ꯍꯥꯏꯇꯥꯔꯦ꯫ ꯃꯁꯤꯁꯦ ꯀꯟꯇ꯭ꯔꯣꯜ ꯇꯧꯅꯕꯒꯤꯗꯃꯛꯇ ꯑꯃꯨꯛꯇꯪꯗꯤ ꯃꯌꯥꯝꯅ ꯀꯣꯛ ꯆꯨꯡꯁꯤꯟꯅꯔꯒ ꯅꯨꯡꯁꯤꯕ, ꯆꯥꯟꯅꯕ ꯁꯅꯥ ꯂꯩꯕꯥꯛ ꯃꯅꯤꯄꯨꯔ ꯍꯥꯏꯕꯗꯣ ꯑꯃꯨꯛꯇꯪꯗꯤ ꯊꯝꯁꯦ ꯍꯥꯏꯕ ꯋꯥꯐꯝꯁꯦ ꯑꯩ ꯊꯝꯖꯔꯤ꯫ ꯑꯩꯈꯣꯏꯒꯤꯗꯤ ꯁꯦꯀꯨꯔꯤꯇꯤ ꯃꯇꯤꯛ ꯆꯥꯅ ꯊꯥꯕꯤꯔꯛꯎ꯫ ꯑꯩꯈꯣꯏ ꯌꯥꯝ ꯋꯥꯔꯦ ꯍꯥꯏ꯫ ꯉꯁꯤ ꯍꯞꯇꯥ ꯑꯃꯨꯛ ꯐꯥꯔꯕꯁꯦ ꯁꯦꯀꯨꯔꯤꯇꯤ ꯑꯩꯈꯣꯏꯅ ꯄꯥꯝꯕꯁꯦ ꯑꯩꯈꯣꯏ, ꯍꯣꯏ, ꯃꯌꯥꯝꯅ ꯅꯨꯡꯁꯤꯕꯤꯗꯅ ꯆꯦꯡ ꯄꯣꯔꯛꯏ, ꯍꯋꯥꯏ ꯄꯣꯔꯛꯏ, ꯅꯨꯡꯁꯤꯗꯅ, ꯑꯩꯈꯣꯏꯕꯨ ꯅꯨꯡꯁꯤꯗꯅ꯫ ꯑꯗꯨꯕꯨ ꯑꯩꯈꯣꯏ ꯆꯦꯡ ꯍꯋꯥꯏꯁꯦ ꯊꯣꯏꯗꯣꯛꯅ ꯄꯥꯝꯗꯦ꯫ ꯑꯩꯈꯣꯏꯅ ꯄꯥꯝꯕꯗꯤ ꯍꯧꯖꯤꯛꯁꯨ ꯑꯩꯈꯣꯏ ꯅꯨꯃꯤꯠ ꯇꯥꯁꯜꯂꯛꯑꯦ꯫ ꯑꯩꯈꯣꯏ ꯊꯋꯥꯏꯁꯦ ꯀꯃꯥꯏꯅ ꯍꯤꯡꯒꯗꯒꯦ ꯍꯥꯏꯕꯁꯦ ꯑꯩꯈꯣꯏ ꯈꯜꯂꯦꯕ꯫ ꯏꯆꯥꯁꯤꯡꯁꯤꯅ ꯆꯤꯡꯗ ꯊꯥꯡ ꯄꯥꯏꯔꯒ ꯑꯩꯈꯣꯏꯅ ꯏꯆꯥꯁꯤꯡꯒꯤ ꯃꯇꯨꯡ ꯏꯜꯂꯒ ꯂꯩꯔꯦ꯫ ꯊꯥꯡꯒ ꯅꯣꯡꯃꯩꯒꯗꯤ ꯀꯅꯥꯅ ꯄꯥꯕ ꯉꯝꯗꯣꯏꯅꯣꯕ? ꯊꯥꯡ ꯑꯁꯤꯗꯤ ꯃꯆꯥꯅꯤ, ꯃꯤꯗꯤ ꯅꯣꯡꯃꯩꯗꯣ ꯈꯞꯊꯔꯛꯄꯗ, ꯑꯃꯨꯛ ꯈꯞꯊꯔꯛꯄꯗ ꯂꯣꯏꯔꯦ꯫ ꯑꯗꯨꯅ ꯑꯩꯈꯣꯏꯗꯤ ꯀꯔꯝꯍꯥꯏꯅ ꯇꯧꯁꯤꯒꯦ ꯍꯥꯏꯕꯗ ꯑꯩꯈꯣꯏ ꯅꯨꯃꯤꯠ ꯇꯥꯁꯜꯂꯛꯄꯁꯦ ꯑꯩꯈꯣꯏ ꯂꯩꯕ ꯉꯝꯗ꯭ꯔꯦꯕ ꯑꯩꯈꯣꯏ ꯍꯧꯖꯤꯛ꯫ ꯑꯗꯨꯅ ꯃꯌꯥꯝꯅ ꯑꯩꯈꯣꯏꯕꯨ ꯅꯨꯡꯁꯤꯕꯤꯗꯅ ꯂꯥꯛꯏꯕ ꯈꯨꯗꯤꯡꯃꯛꯁꯨ ꯍꯥꯏꯔꯦ ꯑꯩꯈꯣꯏꯅ, ꯑꯩꯈꯣꯏꯒꯤ ꯍꯣꯏ, ꯃꯌꯥꯝ ꯅꯨꯡꯁꯤꯕꯤꯗꯅ ꯆꯦꯡ ꯆꯥꯛ, ꯍꯋꯥꯏ ꯆꯦꯡꯋꯥꯏꯗꯤ ꯄꯨꯕꯤꯔꯛꯏ꯫ ꯑꯁꯤꯗꯤ ꯍꯣꯏ, ꯄꯨꯕꯤꯔꯛꯑꯒꯁꯨ ꯑꯩꯈꯣꯏ ꯊꯣꯏꯗꯣꯛꯇꯦ꯫ ꯑꯗꯨ ꯐꯤꯔꯣꯟ ꯄꯨꯔꯛꯄꯁꯨ, ꯐꯤꯔꯣꯟ ꯄꯤꯕꯁꯤꯗꯤ ꯑꯩꯈꯣꯏꯗꯤ ꯍꯦꯟꯅ ꯈꯨꯗꯣꯡ ꯆꯥꯗꯕ, ꯃꯌꯨꯝ ꯃꯀꯩ ꯊꯥꯗꯣꯛꯈꯤꯕ, ꯂꯩꯇꯕ ꯂꯥꯏꯔꯕꯗ ꯄꯤꯕꯤꯌꯨ꯫ ꯑꯗꯨꯒ ꯑꯩꯈꯣꯏꯒꯤꯗꯤ ꯃꯌꯥꯝꯅ ꯅꯨꯡꯁꯤꯕꯤꯔꯒꯗꯤ ꯁꯦꯀꯨꯔꯤꯇꯤꯁꯤꯗꯪꯗꯤ ꯃꯇꯤꯛ ꯆꯥꯅ ꯄꯤꯕꯤꯌꯨꯅ ꯑꯩꯈꯣꯏ ꯍꯥꯏꯖꯕꯅꯦ꯫ ꯑꯗꯣ ꯉꯁꯤꯐꯥꯎ ꯑꯃꯨꯛ ꯊꯥꯔꯛꯇꯦ꯫ ꯌꯦꯡꯉꯨ, ꯆꯤꯡꯗꯣꯟꯁꯤꯗ ꯃꯣꯏꯅ ꯉꯥꯛꯇꯅ ꯂꯩꯈꯔꯦ, ꯑꯩꯈꯣꯏꯅ ꯃꯈꯥꯗ ꯂꯩꯔꯦ꯫ ꯅꯨꯡꯗꯥꯡ ꯑꯩꯈꯣꯏ ꯀꯃꯥꯏꯅ ꯇꯨꯝꯒꯅꯤ? ꯑꯗꯨꯅ ꯑꯩꯈꯣꯏ ꯇꯨꯝꯐꯝ ꯈꯪꯗꯦ꯫ ꯃꯌꯥꯝꯅ ꯑꯩꯈꯣꯏꯁꯦ ꯅꯨꯡꯁꯤꯕꯤꯔꯒꯗꯤ ꯁꯦꯀꯨꯔꯤꯇꯤꯁꯤꯗꯪ ꯃꯇꯤꯛ ꯆꯥꯅ ꯄꯤꯕꯤꯌꯨ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯕꯥꯕꯤꯅꯥ ꯗꯥꯏꯒꯅꯣꯁꯇꯤꯛꯁ, ꯃꯅꯤꯄꯨꯔꯗ ꯏꯍꯥꯟ ꯍꯥꯟꯕ ꯑꯣꯏꯅ ꯏꯪ ꯁꯣꯛ 1983ꯗ ꯂꯤꯡꯈꯠꯈꯤ꯫ ꯃꯁꯤꯅ ꯑꯋꯥꯡ ꯅꯣꯡꯄꯣꯛ ꯚꯥꯔꯠꯇ ꯌꯥꯝꯅ ꯄꯥꯛ ꯆꯥꯎꯅ ꯃꯤꯑꯣꯏꯕꯒꯤ ꯑꯅꯥ ꯂꯥꯌꯦꯡꯗ ꯗꯔꯀꯥꯔ ꯂꯥꯛꯄ ꯃꯈꯜ ꯀꯌꯥꯒꯤ ꯆꯥꯡꯌꯦꯡꯁꯤꯡ ꯄꯥꯡꯊꯣꯛꯏ꯫ ꯃꯌꯥꯝꯗꯨꯒꯤ ꯃꯔꯛꯇ ꯑꯃꯇꯪ ꯄꯜꯂꯕꯗ, ꯔꯦꯗꯤꯑꯣꯂꯣꯖꯤꯀꯦꯜ ꯏꯟꯚꯦꯁꯇꯤꯒꯦꯁꯟꯁꯨ ꯃꯥꯏ ꯄꯥꯛꯅ ꯄꯥꯡꯊꯣꯛꯂꯤ꯫ ꯋꯥꯅ ꯍꯣꯠꯅꯖꯕ ꯃꯤꯑꯣꯏꯕꯒꯤ ꯁꯦꯕꯥꯅꯤ ꯈꯟꯅ ꯑꯉꯝꯕ ꯊꯥꯛꯇ ꯂꯥꯏꯕꯛ ꯊꯤꯔꯕ ꯑꯅꯥ ꯑꯌꯦꯛ ꯅꯪꯂꯕ ꯀꯌꯥꯒꯤ ꯃꯇꯦꯡ ꯄꯥꯡꯖꯕ ꯑꯁꯤ ꯁꯛꯈꯪꯕꯤꯗꯨꯅ ꯑꯋꯥꯡ ꯅꯣꯡꯄꯣꯛꯇ ꯏꯍꯥꯟ ꯍꯥꯟꯕ ꯑꯣꯏꯅ NABLꯒꯤ ꯑꯦꯀ꯭ꯔꯦꯗꯤꯇꯦꯁꯟ ꯄꯤꯕꯤꯔꯛꯈꯤ꯫ ꯃꯤꯌꯥꯝꯒꯤ ꯄꯣꯊꯥꯐꯝ, ꯉꯥꯏꯅꯐꯝ, ꯇꯦꯁ ꯇꯧꯐꯝ, ꯔꯤꯄꯣꯔꯠ ꯂꯧꯐꯝꯒꯤ ꯑꯋꯥꯕ ꯑꯗꯨ ꯀꯣꯛꯍꯟꯗꯨꯅ ꯆꯪꯐꯝ, ꯍꯪꯐꯝ, ꯄꯣꯊꯥꯐꯝ, ꯒꯥꯔꯤ ꯄꯥꯔꯀꯤꯡ, ꯀꯦꯐꯦꯇꯦꯔꯤꯌꯥ ꯌꯥꯎꯅ ꯃꯔꯥꯡ ꯀꯥꯏꯅ ꯂꯩꯖꯔꯕ ꯌꯨꯅꯤꯠ ꯑꯃ ꯑꯣꯏꯅ ꯃꯤꯌꯥꯝꯒꯤ ꯁꯦꯕꯥ ꯇꯧꯖꯔꯤ꯫ ꯌꯨꯅꯤꯠ ꯑꯁꯤꯗ ꯊꯝꯖꯔꯤꯕ ꯃꯇꯝꯒꯤ ꯗꯔꯀꯥꯔ ꯑꯣꯏꯔꯛꯄ ꯏꯀ꯭ꯋꯤꯞꯃꯦꯟꯠꯁꯤꯡꯗꯤ 1.5 Tesla MRI, 128 slice CT scanner, mammography, DEXA scanner, digital X-ray, ꯂꯣꯏꯅꯅ ꯍꯦꯃꯥꯇꯣꯂꯣꯖꯤ, ꯀ꯭ꯂꯤꯅꯤꯀꯦꯜ ꯀꯦꯃꯤꯁꯇ꯭ꯔꯤ ꯑꯃꯗꯤ clinical pathology, immunology, microbiology, molecular biology ꯑꯃꯁꯨꯡ ꯏꯝꯃ꯭ꯌꯨꯅꯣꯍꯤꯁꯇꯣꯀꯦꯃꯤꯁꯇ꯭ꯔꯤ ꯁ꯭ꯇꯗꯤꯁꯀꯤ ꯃꯁꯤꯡ ꯌꯥꯝꯂꯕ ꯑꯣꯇꯣꯃꯦꯇꯦꯗ ꯑꯦꯅꯥꯂꯥꯏꯖꯔꯁ꯫ Notification. In continuation of this office notification of even number dated 5/5/2023, It is hereby notified for information of all concerned that meeting of the board's officials, head examiners, additional head examiners, assistant head examiners, and examiners, government and private school will be held at the office of the Board of Secondary Education Manipur, top floor, for the subjects given against dates and time. 11/5/2023 Thursday morning 8:30 AM English, Maths. 12/5/2023 Friday morning 8:30 AM Science, Social Science. 13/5/2023 Saturday morning 8:30 AM Home Science, MIL, optional subjects. The updated list of subject-wise examiners, government schools and private schools can be seen on the notice board of the BOSEM's office. NB. Issuance of curfew pass for all concerned related to the evaluation work has been initiated to the Government of Manipur by this office letter number EX 36/73 vol 4/2023, dated 8 May 2023. SD Dr. S. Mangijao Singh, Secretary, Board of Secondary Education, Manipur. Welcome you all to UNACO School Chanung, Imphal East, an exclusive co-educational residential school located on a sprawling 50 acres campus just 24 kilometers away from Imphal city. The school will be affiliated to CBSE, New Delhi. Academic session will begin on 1st April 2023 for classes 4 to 8. Registration cum admission open for 2023 and 24 session. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯀ꯭ꯋꯥꯀꯩꯊꯦꯜ ꯂꯥꯏꯁ꯭ꯔꯝ ꯂꯩꯔꯛꯇ ꯂꯩꯕ ꯏꯔꯩꯃꯥ ꯁꯦꯕꯥ ꯑꯦꯁꯣꯁꯤꯌꯦꯁꯟꯅ ꯁꯤꯟꯗꯨꯅ ꯐꯨꯕꯥꯂꯥ ꯅꯤꯡꯊꯧꯈꯣꯡ ꯑꯃꯗꯤ ꯊꯝꯅꯥꯄꯣꯛꯄꯤꯗ ꯂꯩꯕ ꯔꯤꯂꯤꯐ ꯀꯦꯝꯞ ꯀꯌꯥꯗ ꯃꯇꯦꯡ ꯄꯥꯡꯈ꯭ꯔꯦ꯫ ꯃꯇꯦꯡ ꯄꯥꯡꯕ ꯑꯗꯨꯒ ꯃꯔꯤ ꯂꯩꯅꯅ ꯏꯔꯩꯃꯥ ꯁꯦꯕꯥ ꯑꯦꯁꯣꯁꯤꯌꯦꯁꯟꯒꯤ ꯋꯤꯃꯦꯟꯁ ꯑꯦꯗꯚꯥꯏꯖꯔ ꯗꯣꯛꯇꯔ ꯁꯣꯕꯤꯇꯥ ꯁꯧꯕꯝꯅ ꯐꯣꯡꯗꯣꯛꯈꯤꯕꯗ, ꯇꯧꯔꯤꯕ ꯏꯔꯥꯡ ꯑꯁꯤꯒꯤ ꯁꯣꯂꯨꯁꯟ ꯑꯃ ꯄꯨꯔꯛꯅꯕ ꯂꯩꯉꯥꯛꯅ ꯍꯣꯠꯅꯕꯤꯅꯕ ꯑꯃꯗꯤ ꯑꯋꯥ ꯑꯅꯥ ꯇꯥꯔꯕ ꯃꯤꯑꯣꯏꯁꯤꯡ ꯑꯁꯤꯒꯤꯗꯃꯛ ꯃꯤꯌꯥꯝꯅ ꯑꯉꯝ ꯑꯉꯝꯕ ꯃꯇꯦꯡ ꯄꯥꯡꯕ ꯑꯁꯤ ꯌꯥꯝꯅ ꯐꯕ ꯈꯣꯡꯊꯥꯡꯅꯤ ꯍꯥꯏꯈꯤ꯫ ꯅꯥꯀꯜ ꯑꯃꯔꯣꯝꯗ, ꯏꯔꯩꯃꯥ ꯁꯦꯕꯥ ꯑꯦꯁꯣꯁꯤꯌꯦꯁꯟꯒꯤ ꯄ꯭ꯔꯁꯤꯗꯦꯟꯠ ꯗꯣꯛꯇꯔ ꯅꯣꯕꯤꯟ ꯂꯥꯏꯁ꯭ꯔꯝꯅ ꯍꯥꯏꯈꯤꯕꯗ, ꯂꯩꯉꯥꯛꯀꯤ ꯃꯥꯏꯀꯩꯗꯒꯤ ꯍꯧꯖꯤꯛ ꯍꯧꯖꯤꯛ ꯊꯣꯛꯂꯤꯕ ꯏꯔꯥꯡ ꯑꯁꯤꯒꯨꯝ ꯑꯃꯨꯛ ꯍꯟꯅ ꯊꯣꯛꯇꯅꯕ ꯍꯣꯠꯅꯕꯤꯌꯨ ꯍꯥꯏꯈꯤ꯫ ꯑꯃꯔꯣꯝꯗ, ꯊꯝꯅꯥꯄꯣꯛꯄꯤꯒꯤ ꯉꯥꯡꯈꯂꯋꯥꯏꯒꯤ ꯎꯄ ꯄ꯭ꯔꯙꯥꯟꯅ ꯐꯣꯡꯗꯣꯛꯈꯤꯕꯗ, ꯃꯐꯝ ꯑꯁꯤꯗ ꯍꯧꯖꯤꯛ ꯐꯥꯎꯕ ꯂꯩꯉꯥꯛꯀꯤ ꯃꯥꯏꯀꯩꯗꯒꯤ ꯃꯇꯦꯡ ꯑꯃꯠꯇ ꯐꯪꯕ ꯂꯩꯇ꯭ꯔꯤ꯫ ꯑꯅꯥ ꯑꯌꯦꯛ ꯌꯥꯎꯕ ꯃꯤꯑꯣꯏꯁꯤꯡꯁꯨ ꯂꯩꯔꯤ꯫ ꯃꯔꯝ ꯑꯁꯤꯅ ꯂꯩꯉꯥꯛ ꯑꯁꯤꯅ ꯁꯤꯟꯕꯤꯗꯨꯅ ꯑꯅꯥ ꯂꯥꯌꯦꯡꯒꯤ ꯈꯨꯗꯣꯡꯆꯥꯗꯕꯁꯤꯡ ꯑꯊꯨꯕꯗ ꯐꯪꯍꯟꯅꯕ ꯍꯣꯠꯅꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯆꯤꯡꯗ ꯂꯩꯕ ꯃꯤꯁꯤꯡꯗꯨꯗ ꯑꯩꯈꯣꯏ ꯑꯋꯥ ꯑꯅꯥꯒꯤ ꯇꯦꯡꯕꯥꯡꯁꯤꯡꯁꯦ ꯄꯨꯔꯒ ꯂꯥꯛꯆꯗꯨꯅ ꯑꯩꯈꯣꯏ ꯃꯤꯑꯣꯏꯕꯒꯤ ꯃꯤꯅꯨꯡꯁꯤꯒ ꯂꯣꯏꯅꯅ ꯃꯈꯣꯏꯒꯤ ꯑꯋꯥꯠ ꯑꯄꯥ ꯀꯌꯥ ꯍꯪꯖꯔꯨꯕꯅꯤ꯫ ꯍꯟꯅ ꯃꯐꯝ ꯃꯐꯝꯁꯤꯡꯗ ꯂꯩꯍꯧꯕꯁꯤꯡꯗꯨꯒꯤ ꯑꯋꯥ ꯅꯨꯡꯉꯥꯏ ꯄꯥꯎꯗꯝ ꯀꯌꯥꯁꯨ ꯑꯩꯈꯣꯏ ꯇꯥꯔꯒ ꯂꯥꯛꯆꯩ꯫ ꯂꯣꯏꯅꯅ ꯃꯐꯝꯁꯤꯗꯁꯨ ꯍꯧꯖꯤꯛ ꯄꯨꯟꯅ ꯃꯤ 410ꯒꯨꯝꯕ ꯆꯥꯎꯔꯥꯛꯅ ꯂꯩꯔꯤ꯫ ꯂꯣꯏꯅꯃꯛ ꯆꯨꯔꯥꯆꯥꯟꯄꯨꯔꯒꯤ ꯑꯋꯥ ꯑꯅꯥ ꯇꯥꯔꯕ, ꯃꯌꯨꯝ ꯃꯀꯩ ꯃꯩ ꯊꯥꯗꯣꯛꯄꯤꯈ꯭ꯔꯕ, ꯑꯩꯈꯣꯏꯒꯤ ꯐꯨꯔꯨꯞ ꯑꯃꯒ ꯑꯃꯒ ꯑꯩꯈꯣꯏꯒꯤ ꯒ꯭ꯌꯥꯟ ꯇꯥꯅꯍꯧꯗꯕꯗꯒꯤ ꯑꯗꯨꯒꯨꯝꯕ ꯊꯣꯛꯂꯛꯄ ꯏꯔꯥꯡꯁꯤꯅ ꯃꯔꯝ ꯑꯣꯏꯔꯒ ꯑꯩꯈꯣꯏ ꯍꯧꯖꯤꯛ ꯇꯪꯗꯨ ꯂꯩꯇꯥꯗ꯭ꯔꯕ ꯐꯤꯕꯝ ꯑꯁꯤꯗ ꯑꯩꯈꯣꯏ ꯃꯤꯑꯣꯏꯕꯒꯤ ꯃꯤꯅꯨꯡꯁꯤꯒꯤ ꯌꯦꯡꯉꯒ ꯑꯩꯈꯣꯏꯒꯤ ꯂꯩꯀꯥꯏꯅ ꯑꯉꯝ ꯑꯉꯝꯕ ꯄꯩꯁꯥ, ꯆꯦꯡ, ꯆꯥꯛ, ꯍꯋꯥꯏ, ꯆꯦꯡꯋꯥꯏ, ꯑꯗꯒꯤ ꯑꯩꯈꯣꯏꯒꯤ ꯆꯪꯗ꯭ꯔꯕ ꯌꯥꯗ꯭ꯔꯕ ꯅꯨꯄꯤꯒꯤ ꯑꯉꯥꯡꯒꯤ, ꯑꯗꯒꯤ ꯑꯅꯥ ꯑꯌꯦꯛꯀꯤ ꯑꯣꯏꯕ ꯑꯗꯨꯒꯨꯝꯕ ꯄꯣꯠ ꯆꯩ ꯃꯌꯥꯝ ꯑꯃ ꯄꯨꯔꯒ ꯑꯩꯈꯣꯏ ꯂꯥꯛꯆꯕꯅꯤ꯫ ꯑꯗꯨꯅ ꯁꯤꯗꯩꯁꯤꯗ ꯑꯩꯈꯣꯏꯒꯤ ꯁꯔꯀꯥꯔꯅꯁꯨ ꯑꯉꯝꯕ ꯊꯥꯛꯇ ꯇꯦꯡꯕꯥꯡꯕꯤꯔꯝꯒꯅꯤ꯫ ꯑꯗꯣ ꯇꯥꯁꯨ ꯇꯥꯖꯔꯤ, ꯍꯣꯠꯅꯕꯤꯔꯤ꯫ ꯂꯣꯏꯅꯅ ꯑꯥꯗꯒꯤ ꯃꯤꯔꯥ ꯑꯩꯈꯣꯏꯒꯤ ꯑꯁꯣꯝꯗꯒꯤ ꯂꯥꯛꯏꯕ ꯑꯩꯈꯣꯏꯒꯤ ꯄꯦꯔꯥꯃꯤꯂꯤꯇꯔꯤ ꯐꯣꯔꯁꯁꯤꯡꯒ ꯂꯣꯏꯅꯅ ꯁꯤꯗꯩꯁꯤꯗ ꯇꯧꯔꯤꯕ ꯃꯌꯥꯝ, ꯑꯩꯈꯣꯏꯒꯤ ꯑꯋꯥ ꯑꯅꯥ ꯇꯥꯔꯕ, ꯑꯗꯒꯤ ꯃꯌꯨꯝ ꯃꯀꯩ ꯊꯥꯗꯣꯛꯑꯒ ꯆꯦꯜꯂꯛꯏꯕ, ꯑꯗꯒꯤ ꯑꯩꯈꯣꯏꯒꯤ ꯌꯨꯝ ꯀꯩ ꯂꯩꯇꯗꯅ ꯃꯩ ꯊꯥꯗꯣꯛꯄꯤꯗꯅ ꯑꯋꯥ ꯑꯅꯥ ꯃꯌꯥꯝ ꯑꯃ ꯑꯀꯤ ꯇꯨꯡꯖꯨꯡꯕꯅ ꯊꯜꯂꯕ ꯃꯔꯛꯁꯤꯗꯩꯁꯤꯗ ꯀꯔꯝ ꯍꯥꯏꯅ ꯇꯧꯔꯒ ꯑꯩꯈꯣꯏꯒꯤ ꯁꯤꯗꯩꯁꯤꯗ ꯁꯣꯜꯕ ꯄꯣꯔꯛꯑꯒ ꯍꯥꯟꯅꯒꯤ ꯑꯗꯨꯃꯥꯏꯅ ꯇꯪꯗꯨ ꯂꯩꯇꯥ ꯏꯔꯦꯡꯕ ꯁꯦꯛꯃꯥꯏ ꯑꯦꯁꯣꯁꯤꯌꯦꯁꯟꯒꯤ ꯄ꯭ꯔꯁꯤꯗꯦꯟ ꯑꯣꯏꯅ ꯄꯨꯖꯕꯅꯤ꯫ ꯉꯁꯤ ꯑꯁꯤ ꯑꯩꯈꯣꯏ ꯍꯧꯈꯤꯕ ꯑꯩꯈꯣꯏ ꯇꯥꯡ 3ꯒꯤ ꯀꯥꯡꯂꯨꯞꯀꯤ ꯏꯔꯥꯡ ꯍꯥꯏꯕ ꯇꯥꯔꯦ, ꯑꯩꯈꯣꯏꯒꯤ ꯃꯗꯨꯗꯒꯤ ꯑꯩꯈꯣꯏ ꯇꯣꯉꯥꯟ ꯇꯣꯉꯥꯟꯕ ꯊꯧꯗꯣꯛ ꯀꯌꯥ, ꯑꯩꯈꯣꯏꯒꯤ ꯊꯣꯛꯍꯟꯅꯤꯡꯗꯕ ꯊꯧꯗꯣꯛ ꯀꯌꯥ ꯊꯣꯛꯂꯛꯄꯗꯒꯤ ꯑꯩꯈꯣꯏꯒꯤ ꯃꯩꯇꯩꯁꯤꯡ, ꯃꯔꯨꯑꯣꯏꯅ ꯆꯨꯔꯥꯆꯥꯟꯄꯨꯔꯒꯤ ꯃꯥꯏꯀꯩꯗꯒꯤ ꯑꯩꯈꯣꯏ ꯂꯥꯡꯖꯔꯕ ꯑꯩꯈꯣꯏ ꯔꯤꯂꯤꯐ ꯀꯦꯝꯞꯁꯤꯗ ꯑꯩꯈꯣꯏꯅ ꯉꯝꯖꯕ ꯃꯇꯦꯡ ꯈꯔ ꯄꯤꯕ ꯂꯥꯛꯆꯕꯅꯤ꯫ ꯃꯁꯤ ꯑꯩꯈꯣꯏ ꯂꯩꯀꯥꯏꯗꯨꯒꯤ ꯌꯨꯝꯊꯣꯡ ꯈꯨꯗꯤꯡꯒꯤ ꯁꯦꯟꯒꯤ, ꯑꯗꯨꯒ ꯄꯣꯠ ꯆꯩ, ꯐꯤꯔꯣꯜ, ꯑꯩꯈꯣꯏꯒꯤ ꯍꯤꯗꯥꯛ ꯂꯥꯡꯊꯛ, ꯇꯣꯉꯥꯟ ꯇꯣꯉꯥꯟꯕ ꯐꯤꯔꯣꯜꯁꯤꯡ ꯃꯌꯥꯝ ꯑꯃ ꯈꯣꯝꯒꯠꯆꯔꯒ ꯑꯩꯈꯣꯏꯅ ꯑꯩꯈꯣꯏ ꯇꯣꯉꯥꯟ ꯇꯣꯉꯥꯟꯕ ꯍꯧꯈꯤꯕ ꯉꯔꯥꯡ ꯅꯍꯥꯟꯁꯨ ꯑꯩꯈꯣꯏ MLAꯒ ꯇꯧꯔꯒ ꯑꯩꯈꯣꯏ ꯇꯣꯉꯥꯟꯕ ꯀꯦꯝꯞꯁꯤꯗꯁꯨ ꯑꯩꯈꯣꯏ ꯄꯤꯖꯕ ꯍꯧꯈ꯭ꯔꯦ꯫ ꯑꯗꯨꯒ ꯉꯁꯤꯁꯨ ꯂꯦꯝꯍꯧꯔꯤꯕ ꯈꯔꯁꯤ ꯑꯩꯈꯣꯏ ꯄꯤꯖꯕ ꯂꯥꯛꯆꯕꯅꯤ꯫ ꯑꯩꯈꯣꯏ ꯃꯁꯤꯒꯨꯝꯕ ꯀꯥꯡꯂꯨꯞꯀꯤ ꯏꯔꯥꯡ ꯑꯁꯤ ꯃꯇꯨꯡꯗ ꯑꯃꯨꯛ ꯊꯣꯛꯂꯛꯇꯅꯕ ꯑꯩꯈꯣꯏ ꯃꯔꯤ ꯂꯩꯅꯕ ꯑꯣꯊꯣꯔꯤꯇꯤꯅ ꯌꯥꯝꯅ ꯆꯦꯛꯁꯤꯟꯅ ꯑꯩꯈꯣꯏ ꯁꯦꯟꯅꯕꯤꯕ ꯄꯥꯝꯖꯩ ꯍꯥꯏꯅ ꯑꯄꯤꯜ ꯇꯧꯖꯩ꯫ ꯂꯥꯛꯏꯕ ꯃꯌꯥꯝ ꯑꯁꯤꯒꯤ ꯍꯥꯏꯗꯤ ꯃꯤꯔꯣꯟꯕꯤꯁꯨ ꯌꯥꯎꯏ, ꯑꯗꯒꯤ ꯑꯉꯥꯡ ꯃꯁꯥ ꯉꯝꯗꯕ ꯑꯗꯨꯒꯨꯝꯕ ꯃꯌꯥꯝ ꯌꯥꯎꯔꯛꯄꯁꯤ ꯑꯩꯈꯣꯏꯅꯁꯨ ꯈꯔ ꯀꯟꯇ꯭ꯔꯣꯜ ꯇꯧꯕꯗ ꯈꯔ ꯋꯥꯕ꯫ ꯑꯗꯨ ꯈꯨꯡꯒꯪ ꯑꯁꯤꯒꯤ ꯑꯩꯈꯣꯏ ꯅꯔꯁ ꯑꯣꯏꯕ ꯑꯩꯈꯣꯏ ꯏꯇꯩꯃ, ꯑꯗꯒꯤ ꯑꯃꯈꯛ ꯂꯩ, ꯑꯗꯩ ꯃꯥꯅ ꯍꯤꯗꯥꯛ ꯂꯥꯡꯊꯛ ꯈꯔ ꯄꯨꯔꯛꯇꯅ ꯍꯣꯠꯅꯕꯤ꯫ ꯑꯗꯨꯒ ꯇꯣꯉꯥꯟꯕ ꯑꯩꯈꯣꯏ ꯁꯔꯀꯥꯔꯒꯤ ꯁꯥꯏꯠꯇꯩꯗꯤ ꯉꯁꯤꯐꯥꯎꯗ ꯃꯦꯗꯤꯀꯦꯜ ꯇꯤꯝ ꯊꯥꯕꯤꯔꯛꯇ꯭ꯔꯤ꯫ ꯑꯗꯨꯒ ꯑꯦꯅꯤ ꯀꯔꯤꯒꯨꯝꯕ ꯑꯃꯠꯇ ꯑꯩꯈꯣꯏꯗ ꯄꯤꯕꯤꯔꯛꯇ꯭ꯔꯤ ꯍꯥꯏꯇꯥꯔꯦ, ꯆꯥꯅꯕꯕꯨ ꯑꯣꯏꯔꯣ ꯑꯃꯕꯨ ꯑꯣꯏꯔꯣ꯫ ꯑꯗꯣ ꯑꯩꯈꯣꯏꯅ ꯍꯧꯖꯤꯛꯁꯦ ꯃꯥꯌꯣꯛꯅꯕ ꯃꯇꯝꯗ ꯍꯧꯖꯤꯛ ꯂꯩꯔꯤꯕ ꯃꯌꯥꯝ ꯑꯁꯤ ꯑꯩꯈꯣꯏ ꯑꯌꯥꯝꯕꯅ ꯗꯣꯅꯦꯠ ꯇꯧꯕꯤꯔꯛꯄ ꯄꯣꯠ ꯆꯩ, ꯆꯦꯡ, ꯍꯋꯥꯏ, ꯑꯗꯒꯤ ꯊꯥꯎ, ꯊꯨꯝ, ꯑꯁꯤꯒꯨꯝꯕ ꯑꯁꯤꯅꯆꯤꯡꯕꯗꯤ ꯑꯩꯈꯣꯏ ꯃꯌꯥꯝ ꯑꯃ ꯂꯩꯖꯔꯦ꯫ ꯑꯗꯨꯒ ꯑꯁꯤ ꯅꯠꯇꯕ ꯑꯩꯈꯣꯏ ꯑꯥꯏꯇꯦꯝ ꯈꯔ ꯑꯩꯈꯣꯏ ꯆꯪꯗ ꯌꯥꯗꯕ, ꯑꯩꯈꯣꯏ ꯄꯩꯁꯥꯅ ꯂꯩꯗ ꯌꯥꯗꯕ, ꯇꯉꯥꯏ ꯐꯗꯕ ꯂꯥꯛꯄ ꯃꯇꯝꯗꯗꯤ ꯁꯨꯝꯕ ꯄꯩꯁꯥꯒꯤ ꯑꯣꯏꯕ ꯑꯩꯈꯣꯏ ꯈꯤꯇꯪ ꯃꯥꯌꯣꯛꯅꯖꯩ꯫ ꯑꯗꯨꯕꯨ ꯂꯩꯕꯤꯔꯤꯕ ꯑꯩꯈꯣꯏ ꯂꯩꯉꯥꯛꯅ ꯌꯥꯔꯒꯗꯤ ꯁꯤꯒꯨꯝꯕ ꯑꯋꯥ ꯑꯅꯥ ꯇꯥꯔꯕ ꯀꯦꯝꯞꯁꯤꯡꯁꯤꯗ ꯆꯪꯕꯤꯗꯨꯅ, ꯍꯥꯏꯗꯤ ꯃꯣꯏꯕꯨ ꯍꯥꯟꯅꯒꯤ ꯃꯐꯝꯗ ꯑꯃꯨꯛ ꯍꯟꯅ ꯍꯟꯖꯤꯜꯂꯛꯄ ꯌꯥꯅꯕꯒꯤ ꯃꯤꯠꯌꯦꯡ ꯆꯪꯕꯤꯌꯨ ꯍꯥꯏꯕꯁꯦ ꯑꯩꯍꯥꯛꯀꯤ ꯃꯥꯏꯀꯩꯗꯒꯤ꯫ ꯁꯥꯏꯅꯥ ꯏꯟꯁꯇꯤꯇ꯭ꯌꯨꯁꯟ ꯑꯣꯐ ꯃꯦꯗꯤꯀꯦꯜ ꯁꯥꯏꯟꯁꯦꯁꯅ ꯑꯅꯥ ꯂꯥꯌꯦꯡꯒꯤ ꯂꯝꯗ ꯀꯣꯚꯤꯗꯀꯤ ꯃꯇꯝꯗ ꯂꯦꯝꯅ ambulance service, health checkup, COVID test ꯀꯌꯥ ꯇꯧꯗꯨꯅ ꯃꯇꯦꯡ ꯄꯥꯡꯂꯛꯈꯤꯕꯒ ꯂꯣꯏꯅꯅ ꯍꯧꯖꯤꯛ ꯍꯧꯖꯤꯛꯁꯨ ꯂꯥꯏꯕꯛ ꯊꯤꯕ ꯊꯧꯗꯣꯛ ꯑꯃ ꯑꯣꯏꯅ ꯃꯥꯌꯣꯛꯅꯔꯤꯕ ꯀꯥꯡꯂꯨꯞꯀꯤ ꯏꯔꯥꯡ ꯑꯁꯤꯗꯁꯨ ꯔꯤꯂꯤꯐ ꯀꯦꯝꯞꯁꯤꯡꯗ ꯍꯤꯗꯥꯛ ꯂꯥꯡꯊꯛꯀꯤ ꯈꯨꯗꯣꯡꯆꯥꯕꯁꯤꯡ ꯐꯪꯍꯜꯂꯤ꯫ ꯃꯈꯥ ꯇꯥꯅ ꯏꯟꯁꯇꯤꯇ꯭ꯌꯨꯠ ꯑꯁꯤꯗꯒꯤ ꯈꯨꯗꯣꯡꯆꯥꯕꯁꯤꯡ ꯂꯧꯕꯤꯅꯕ ꯃꯣꯕꯥꯏꯜ ꯅꯝꯕꯔ 8798137260, 70853160626 ꯑꯃꯗꯤ 9774771224ꯗ ꯄꯥꯎ ꯄꯤꯕꯤꯔꯛꯎ ꯍꯥꯏꯅ ꯏꯟꯁꯇꯤꯇ꯭ꯌꯨꯠ ꯑꯁꯤꯒꯤ ꯃꯥꯏꯀꯩꯗꯒꯤ ꯈꯪꯍꯜꯂꯛꯂꯤ꯫ ꯏꯂꯤꯠ ꯇꯤꯚꯤ ꯅ꯭ꯌꯨꯁ ꯆꯦꯅꯦꯜ ꯑꯁꯤꯒꯤ ꯑꯣꯏꯅ ꯃꯤꯌꯥꯝꯅ ꯏꯃꯦꯜꯒꯤ ꯈꯨꯠꯊꯥꯡꯗ ꯏ-ꯄꯥꯎ ꯊꯥꯕꯤꯔꯛꯄ ꯃꯇꯝꯗ ꯏꯃꯦꯜ ꯑꯦꯗ꯭ꯔꯦꯁ info@elittetv.inꯗ ꯊꯥꯕꯤꯔꯛꯅꯕ ꯈꯪꯍꯟꯖꯔꯤ꯫ ꯃꯁꯤꯗꯁꯨ ꯅꯠꯇꯅ ꯏꯂꯤꯠ ꯇꯤꯚꯤꯗ ꯏ-ꯄꯥꯎ ꯐꯥꯎꯅꯕꯒꯤ ꯑꯣꯏꯅ ꯐꯣꯟ ꯅꯝꯕꯔ 9402890982ꯗ ꯏ-ꯄꯥꯎ ꯐꯥꯎꯕꯤꯔꯛꯅꯕ ꯈꯪꯍꯟꯖꯔꯤ꯫ ꯃꯤꯌꯥꯝꯅꯁꯨ ꯏꯂꯤꯠ ꯇꯤꯚꯤꯒꯤ ꯌꯨꯇ꯭ꯌꯨꯕ ꯆꯦꯅꯦꯜ, ꯐꯦꯁꯕꯨꯛ ꯄꯦꯖ, ꯏꯟꯁꯇꯥꯒ꯭ꯔꯥꯝ ꯑꯃꯗꯤ ꯇ꯭ꯋꯤꯇꯔꯗꯁꯨ ꯐꯣꯂꯣ ꯇꯧꯕꯤꯅꯕ ꯈꯪꯍꯟꯖꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯨꯔꯆꯥꯟꯗꯄꯨꯔ ꯗꯤꯁꯇ꯭ꯔꯤꯛꯀꯤ ꯃꯅꯨꯡ ꯆꯟꯅ ꯊꯥꯡꯖꯤꯡꯒꯤ ꯃꯐꯝ ꯑꯃꯗ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯒ ꯀꯨꯀꯤ ꯂꯥꯜꯍꯧꯕꯅꯤ ꯍꯥꯏꯅ ꯊꯥꯖꯕꯁꯤꯡꯒ ꯈꯨꯠꯊꯣꯛꯅꯕꯗ ꯄꯨꯂꯤꯁ ꯀꯃꯥꯟꯗꯣ ꯑꯃ ꯂꯩꯈꯤꯗ꯭ꯔꯦ, ꯃꯔꯤ ꯑꯃꯅ ꯑꯁꯣꯛ ꯑꯄꯟ ꯅꯪꯈ꯭ꯔꯦ꯫ ꯃꯅꯤꯄꯨꯔꯗ ꯍꯧꯖꯤꯛ ꯇꯞꯅ ꯇꯞꯅ ꯃꯍꯧꯁꯥꯒꯤ ꯄꯨꯟꯁꯤꯗ ꯍꯟꯖꯤꯜꯂꯛꯄ ꯍꯧꯔꯦ꯫ ꯉꯁꯤꯁꯨ ꯏꯝꯐꯥꯜ ꯃꯌꯣꯜꯗ ꯀꯥꯔꯐ꯭ꯌꯨ ꯀꯣꯝꯊꯣꯛꯂꯤꯉꯩ ꯃꯇꯝꯗ ꯃꯤꯌꯥꯝꯅ ꯄꯣꯠ ꯆꯩ ꯂꯩꯅꯕ ꯊꯣꯛꯅꯔꯛꯈꯤ꯫ ꯑꯃꯗꯤ ꯉꯁꯤꯁꯨ ꯃꯈꯥ ꯇꯥꯅ ꯀꯥꯔꯐ꯭ꯌꯨ ꯀꯣꯝꯊꯣꯛꯂꯤꯉꯩ ꯃꯇꯝꯗ ꯔꯤꯂꯤꯐ ꯀꯦꯝꯞꯁꯤꯡꯗ ꯃꯇꯦꯡ ꯄꯥꯡꯕꯒꯤ ꯊꯕꯛ ꯆꯠꯊꯅꯈꯤ꯫ ꯍꯧꯖꯤꯛꯀꯤ ꯑꯣꯏꯅꯗꯤ ꯏꯂꯤꯠ ꯇꯤꯚꯤꯅ ꯄꯤꯖꯕ ꯄꯨꯡ 2ꯒꯤ ꯄꯥꯎ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫